ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯂꯥꯏꯔꯦꯝꯕꯤꯅ ꯑꯣꯟꯕ ꯇꯥꯏꯕꯪ ꯃꯤ꯫ ꯋꯥꯔꯤ ꯑꯁꯤꯗ ꯀꯅꯥꯒꯨꯝꯕ ꯑꯃꯠꯇꯒ ꯃꯔꯤ ꯂꯩꯅꯅ ꯏꯖꯕ ꯅꯠꯆꯗꯦ꯫ ꯄꯨꯝꯅꯃꯛ ꯑꯏꯕꯒꯤ ꯋꯥꯈꯜꯂꯣꯟ ꯉꯥꯛꯇꯅꯤ꯫ ꯋꯥꯔꯤ ꯑꯁꯤꯗ ꯁꯤꯖꯤꯟꯅꯔꯤꯕ ꯋꯥꯍꯩ ꯋꯥꯇꯥ, ꯃꯐꯝ ꯃꯇꯝ ꯄꯨꯝꯅꯃꯛ ꯑꯏꯕꯒꯤ ꯋꯥꯈꯜꯂꯣꯟ ꯉꯥꯛꯇꯅꯤ꯫ ꯋꯥꯔꯤ ꯑꯁꯤ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯈ꯭ꯋꯥꯏ ꯈꯤꯕꯤꯛꯅ ꯆꯥꯎꯅ ꯉꯥꯛꯄꯤꯒꯅꯤ꯫ ꯋꯥꯔꯤ ꯑꯁꯤ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯃꯌꯥꯝꯒꯤ ꯃꯐꯝꯗ ꯈꯨꯗꯣꯜ ꯇꯝꯖꯔꯤ꯫ ꯂꯥꯏꯔꯦꯝꯕꯤꯅ ꯑꯣꯟꯕ ꯇꯥꯏꯕꯪ ꯃꯤ꯫ ꯊꯦꯡꯂꯕ ꯑꯍꯤꯡꯒꯤ ꯃꯇꯝꯅꯤ꯫ ꯑꯍꯜ ꯑꯣꯏꯔꯕ ꯅꯨꯄꯥ ꯑꯃꯈꯛ ꯂꯣꯛꯇꯥꯛ ꯄꯥꯠꯀꯤ ꯃꯄꯥꯜ ꯑꯃꯗ ꯃꯊꯟꯇ ꯀꯅꯥꯁꯨ ꯌꯥꯎꯗ ꯌꯥꯡꯀꯣꯛ ꯊꯛꯇ ꯑꯊꯦꯟꯄꯣꯠ ꯑꯣꯏꯅ ꯄꯣꯠꯂꯝ ꯁꯨꯅ ꯌꯥꯎꯔꯕ ꯃꯀꯣꯛꯇ ꯊꯣꯡꯒꯠꯇꯨꯅ ꯂꯥꯛꯂꯝꯃꯤ꯫ ꯊꯥ ꯅꯧꯅ ꯄꯥꯡꯈꯠꯂꯛꯄ ꯃꯇꯝꯁꯨ ꯑꯣꯏꯕꯅꯤꯅ ꯂꯩꯆꯤꯜꯂꯛꯇ ꯊꯥꯕꯜꯒꯤ ꯃꯉꯥꯜꯅ ꯏꯀꯥꯏꯅ ꯂꯣꯠꯄꯒꯨꯝ ꯃꯁꯦꯡ ꯃꯉꯥꯜ ꯈꯔ ꯈꯔꯗꯤ ꯑꯗꯨꯃꯛ ꯐꯪꯂꯝꯃꯤ꯫ ꯅꯨꯄꯥ ꯑꯁꯤ ꯍꯦꯛ ꯌꯦꯡꯕꯗ ꯈꯪꯂꯦ ꯃꯗꯨꯗꯤ ꯃꯍꯥꯛ ꯑꯃꯥꯏꯕ ꯃꯤꯑꯣꯏ ꯑꯃꯈꯛꯅꯤ꯫ ꯃꯀꯣꯛꯇ ꯊꯣꯡꯒꯠꯇꯨꯅ ꯄꯨꯔꯛꯂꯤꯕ ꯌꯥꯡꯀꯣꯛ ꯑꯗꯨ ꯃꯐꯝ ꯆꯥꯕ ꯑꯃꯗ ꯇꯞꯅ ꯊꯝꯗꯨꯅ ꯈꯨꯕꯥꯛ ꯑꯍꯨꯝꯂꯛ ꯈꯨꯗꯣꯛꯇꯨꯅ ꯃꯆꯤꯟꯗ ꯂꯥꯏꯔꯣꯜ ꯀꯌꯥ ꯁꯣꯟꯗꯨꯅ ꯀꯔꯤꯒꯨꯝꯕ ꯂꯥꯏꯒꯤ ꯊꯧ ꯑꯃꯈꯛ ꯄꯥꯡꯊꯣꯛꯂꯝꯃꯤ꯫ ꯑꯁꯨꯝꯅ ꯂꯥꯏꯔꯣꯜ ꯀꯌꯥ ꯁꯣꯟꯗꯨꯅ ꯂꯥꯏꯒꯤ ꯊꯧ ꯑꯗꯨ ꯄꯥꯡꯊꯣꯛꯂꯛꯄꯅ ꯉꯥꯏꯍꯥꯛꯀꯤ ꯃꯤꯀꯨꯞꯇ ꯄꯥꯠ ꯑꯗꯨꯒꯤ ꯃꯄꯥꯜ ꯇꯝꯅ ꯀꯔꯤꯒꯨꯝꯕ ꯏꯊꯛ ꯏꯄꯣꯝ ꯑꯃꯈꯛ ꯑꯀꯟꯕ ꯃꯥꯂꯪ ꯏꯄꯣꯝꯒ ꯂꯣꯏꯅꯗꯨꯅ ꯂꯥꯛꯂꯝꯃꯤ꯫ ꯑꯗꯨꯒ ꯑꯃꯥꯏꯕ ꯑꯁꯤꯅ ꯂꯩꯔꯤꯕ ꯄꯥꯠ ꯃꯄꯥꯜ ꯑꯁ꯭ꯋꯥꯏꯗ ꯆꯞ ꯂꯦꯞꯈꯤꯔꯝꯃꯤ꯫ ꯃꯇꯧ ꯑꯁꯤꯗ ꯑꯃꯥꯏꯕ ꯃꯍꯥꯛꯀꯤ ꯋꯥꯈꯜꯗ ꯈꯟꯖꯩ, ꯃꯍꯥꯛꯅ ꯄꯥꯡꯊꯣꯛꯂꯤꯕ ꯊꯧꯔꯝ ꯑꯁꯤ ꯃꯥꯏ ꯄꯥꯛꯂꯦ꯫ ꯃꯥꯏꯊꯣꯡꯗ ꯃꯣꯃꯣꯟ ꯅꯣꯛꯆꯔꯝꯃꯤ꯫ ꯑꯁꯨꯝꯅ ꯊꯧꯔꯝ ꯑꯗꯨ ꯂꯣꯏꯁꯤꯜꯂꯗꯨꯅ ꯃꯃꯥꯏꯗꯨ ꯃꯇꯨꯡ ꯍꯟꯅ ꯐꯥꯎꯕ ꯌꯦꯡꯂꯝꯗ ꯄꯣꯠꯂꯝꯁꯤꯡ ꯊꯅꯝꯗꯨꯅ ꯃꯍꯥꯛ ꯄꯟꯊꯗ ꯃꯐꯝ ꯑꯗꯨ ꯊꯥꯗꯣꯛꯇꯨꯅ ꯆꯠꯈꯤꯔꯝꯃꯤ꯫ ꯑꯃꯥꯏꯕ ꯑꯁꯤꯅ ꯌꯨꯝꯂꯣꯝꯗ ꯀꯥꯔꯛꯇꯨꯅ ꯂꯩꯔꯤꯕ ꯌꯨꯝꯒꯤ ꯃꯤꯑꯣꯏꯁꯤꯡꯗ ꯑꯁꯨꯝꯅ ꯍꯥꯏꯔꯛꯂꯝꯃꯤ, "ꯏꯕꯨꯡꯉꯣ ꯆꯥꯎꯔꯦꯜ, ꯍꯧꯖꯤꯛꯇꯤ ꯀꯔꯤꯁꯨ ꯇꯧꯔꯔꯣꯏꯗ꯫ ꯏꯁꯨ ꯑꯁꯤꯒꯤ ꯃꯁꯥꯗ ꯂꯥꯏꯑꯣꯛꯅꯔꯝꯕ ꯄꯨꯝꯕꯁꯨꯅꯦ, ꯃꯤꯀꯨꯞ ꯑꯁꯤꯗꯒꯤ ꯈꯥꯏꯗꯣꯛꯄꯤꯔꯕꯅꯤ꯫ ꯑꯗꯨꯗꯤ ꯈꯨꯔꯥꯁꯨ ꯈꯣꯡꯗꯣꯏꯅꯕ ꯇꯧꯔꯒꯦ꯫ ꯑꯍꯤꯡ ꯌꯥꯔꯛꯄꯗꯤ ꯐꯠꯇꯦꯗꯣ꯫" ꯆꯥꯎꯔꯦꯜ ꯃꯥꯏꯊꯣꯡꯗ ꯍꯔꯥꯎꯅ ꯍꯥꯏꯖꯔꯛꯏ, "ꯈꯨꯔꯥ, ꯅꯆꯥ ꯌꯥꯝꯅ ꯅꯨꯡꯉꯥꯏꯖꯔꯦ꯫ ꯌꯥꯝꯕꯗꯤ ꯅꯠꯇꯦ, ꯁꯦꯜ ꯈꯔ ꯑꯁꯦ ꯏꯙꯧꯒꯤ ꯃꯐꯝꯗ ꯀꯠꯆꯔꯤ꯫" "ꯑꯦ, ꯑꯦ, ꯏꯕꯨꯡꯉꯣ, ꯏꯕꯨꯡꯉꯣ, ꯌꯥꯝꯃꯟꯈ꯭ꯔꯦ, ꯌꯥꯝꯃꯟꯈ꯭ꯔꯦ꯫" ꯆꯥꯎꯔꯦꯜ ꯑꯃꯗꯤ ꯐꯖꯇꯣꯟ, ꯃꯈꯣꯏ ꯃꯇꯩ ꯃꯅꯥꯎ ꯑꯅꯤꯅ ꯉꯝꯖꯕ ꯁꯦꯜ ꯈꯔ ꯑꯗꯨ ꯑꯃꯥꯏꯕ ꯁꯪꯂꯧꯒꯤ ꯃꯐꯝꯗ ꯀꯠꯆꯔꯗꯨꯅ ꯈꯨꯔꯨꯝꯖꯔꯝꯃꯤ꯫ ꯑꯁꯨꯝꯅ ꯊꯧꯔꯝ ꯑꯁꯤ ꯂꯣꯏꯁꯤꯜꯂꯗꯨꯅ ꯑꯃꯥꯏꯕ ꯁꯪꯂꯧ ꯊꯦꯡꯂꯕꯁꯨ ꯊꯦꯡꯅ ꯃꯍꯥꯛ ꯃꯌꯨꯝꯗ ꯈꯣꯡꯁꯥꯟꯈꯤꯔꯝꯃꯤ꯫ ꯃꯇꯝ ꯑꯁꯤꯗꯗꯤ ꯉꯁꯤ ꯑꯩꯈꯣꯏꯅ ꯆꯥꯎꯈꯠꯂꯤꯕ ꯃꯇꯝ ꯑꯁꯤ ꯑꯣꯏꯗ꯭ꯔꯤ꯫ ꯂꯩꯕꯥꯛꯀꯤ ꯑꯉꯝ ꯑꯊꯧ ꯅꯤꯡꯊꯧ ꯄꯥꯜꯂꯤꯉꯩ, ꯂꯝꯕꯤ ꯊꯣꯡꯒꯤ ꯐꯤꯕꯝ ꯅꯤꯡꯊꯤꯅ ꯐꯒꯠꯇ꯭ꯔꯤꯉꯩ, ꯁꯒꯣꯜꯅ ꯑꯔꯥꯞ ꯑꯔꯥꯞꯄ ꯃꯐꯝ ꯀꯌꯥꯕꯨ ꯆꯠꯊꯣꯛ ꯆꯠꯁꯤꯟ ꯇꯧꯅꯔꯤꯉꯩ ꯃꯇꯝꯅꯤ꯫ ꯑꯃꯥꯏꯕ ꯁꯪꯂꯧ ꯃꯍꯥꯛꯀꯤ ꯁꯒꯣꯜ ꯀꯥꯔꯨꯕꯤ ꯑꯗꯨ ꯇꯣꯡꯗꯨꯅ ꯃꯝꯂꯕ ꯌꯥꯡꯗꯧ ꯂꯝꯕꯤ ꯑꯗꯨꯗ ꯊꯦꯡꯂꯕꯁꯨ ꯊꯦꯡꯅ ꯁꯒꯣꯜ ꯊꯛꯇ ꯇꯣꯡꯗꯨꯅ ꯀꯟꯅ ꯊꯧꯔꯛꯂꯝꯃꯤ꯫ ꯃꯍꯥꯛꯅ ꯑꯁꯨꯝ ꯏꯇꯠ ꯇꯠꯇꯅ ꯈꯨꯜ ꯀꯌꯥ ꯐꯥꯎ ꯐꯥꯎꯗꯨꯅ ꯑꯃꯝ ꯑꯊꯦꯡ ꯅꯥꯏꯗꯅ ꯃꯤꯌꯥꯝꯒꯤ ꯊꯧꯒꯜ ꯇꯧꯔꯝꯃꯤ꯫ ꯃꯔꯝ ꯑꯁꯤꯅ ꯃꯍꯥꯛꯄꯨ ꯂꯩꯕꯥꯛ ꯃꯤꯌꯥꯝꯅ ꯑꯐꯥꯎꯕ ꯑꯃꯥꯏꯕ ꯁꯪꯂꯧ ꯍꯥꯏꯅ ꯃꯃꯤꯡ ꯆꯠꯂꯝꯃꯤ꯫ ꯑꯃꯥꯏꯕ ꯁꯪꯂꯧ ꯆꯍꯤꯗꯤ ꯑꯗꯨꯃꯛ ꯌꯥꯝꯁꯤꯜꯂꯛꯂꯕꯅꯤ, ꯑꯗꯨꯕꯨ ꯃꯍꯥꯛ ꯄꯥꯡꯒꯜ ꯃꯌꯦꯡ ꯀꯔꯤꯁꯨ ꯇꯥꯗ꯭ꯔꯤ꯫ ꯅꯍꯥ ꯑꯃꯒꯨꯝꯅ ꯊꯕꯛ ꯏꯪꯈꯥꯡ ꯀꯌꯥ ꯄꯥꯡꯊꯣꯛꯄ ꯉꯝꯂꯤ꯫ ꯃꯁꯤ ꯄꯨꯝꯅꯃꯛꯀꯤ ꯃꯍꯩꯗꯤ ꯃꯍꯥꯛꯅ ꯇꯨꯝꯕ ꯆꯥꯕ ꯈꯪꯗꯅ ꯍꯣꯠꯅꯖꯔꯤꯕ ꯂꯥꯏꯒꯤ ꯊꯧꯔꯝ ꯑꯁꯤꯅꯅꯤ ꯍꯥꯏꯕꯗ ꯍꯥꯏꯃꯟꯕ ꯊꯣꯛꯂꯣꯏ꯫ ꯑꯁꯨꯝꯅ ꯑꯃꯥꯏꯕ ꯁꯪꯂꯧꯅ ꯑꯁꯨꯝ ꯁꯒꯣꯜ ꯊꯧꯔꯛꯄꯅ ꯂꯝꯕꯤ ꯑꯃꯒꯤ ꯃꯇꯥꯏꯗ ꯆꯔꯩ ꯐꯤꯅ ꯅꯤꯡꯊꯤꯖꯅ ꯃꯁꯥ ꯄꯨꯝꯕ ꯌꯣꯝꯁꯤꯟꯗꯨꯅ ꯄꯤꯛꯂꯤꯕ ꯅꯋꯥ ꯑꯃꯈꯛ ꯍꯪꯉꯥ ꯍꯪꯉꯥ ꯍꯥꯏꯗꯨꯅ ꯇꯦꯡꯊꯥꯕꯒꯤ ꯈꯣꯟꯖꯦꯜ ꯑꯃꯈꯛ ꯅꯥꯁꯣꯟꯅꯅ ꯑꯃꯥꯏꯕ ꯁꯪꯂꯧꯒꯤ ꯅꯥꯄꯗ ꯇꯥꯔꯛꯂꯝꯃꯤ꯫ "ꯑꯦ, ꯀꯔꯤ ꯃꯇꯧꯅꯣ? ꯑꯁꯨꯛ ꯊꯦꯡꯂꯕ ꯃꯇꯝ ꯑꯁꯤꯗꯕꯨ ꯀꯗꯥꯏꯗꯒꯤ ꯅꯋꯥ ꯑꯉꯥꯡꯅꯣ ꯑꯁꯨꯛ ꯀꯟꯅ ꯇꯦꯡꯊꯥꯔꯤꯕ ꯑꯁꯤꯅ? ꯃꯐꯝ ꯑꯁ꯭ꯋꯥꯏꯗ ꯃꯥꯜꯂꯤꯗ꯫" ꯑꯁꯤ ꯈꯟꯗꯨꯅ ꯃꯍꯥꯛ ꯁꯒꯣꯜ ꯑꯗꯨ ꯈꯥꯝꯂꯗꯨꯅ ꯃꯐꯝ ꯑꯗꯨꯋꯥꯏꯗ ꯑꯁꯨꯝ ꯌꯦꯡꯂꯛꯄ ꯃꯇꯝꯗ, ꯄꯣꯛꯄꯗ ꯉꯥꯏꯔꯤꯕ ꯅꯋꯥ ꯑꯗꯨꯅ ꯊꯃꯣꯏ ꯁꯣꯛꯅ ꯇꯦꯡꯊꯥꯕꯒꯤ ꯃꯈꯣꯜ ꯑꯗꯨ ꯐꯪꯕꯗ ꯃꯐꯝ ꯑꯁꯤꯗ ꯂꯩꯔꯦ ꯍꯥꯏꯕ ꯃꯍꯥꯛꯅ ꯈꯪꯂꯝꯃꯤ꯫ ꯃꯗꯨꯗꯒꯤ ꯑꯃꯥꯏꯕ ꯁꯪꯂꯧ ꯃꯆꯤꯟꯗ ꯂꯥꯏꯔꯣꯜ ꯀꯌꯥ ꯁꯣꯟꯗꯨꯅ ꯐꯠꯇ꯭ꯔꯕ ꯄꯣꯛꯄꯗ ꯉꯥꯏꯔꯤꯕ ꯑꯉꯥꯡꯅ ꯇꯥꯏꯕꯪ ꯃꯪꯐꯥꯎꯅꯕ ꯉꯝꯗ ꯁꯣꯏꯔꯦꯜ ꯑꯣꯟꯗꯨꯅ ꯃꯍꯥꯛꯀꯤ ꯃꯐꯝꯗ ꯂꯛꯅꯔꯛꯂꯤꯕ꯭ꯔꯥ ꯍꯥꯏꯗꯨꯅ ꯌꯦꯡꯂꯝꯃꯤ꯫ ꯑꯗꯨꯕꯨ ꯇꯁꯦꯡꯅꯃꯛꯀꯤ ꯃꯗꯨꯗꯤ ꯑꯣꯏꯔꯝꯗ꯭ꯔꯦ꯫ ꯇꯁꯦꯡꯅꯃꯛ ꯌꯥꯝꯅ ꯅꯤꯡꯊꯤꯖꯔꯕꯤ ꯑꯣꯏꯒꯤ ꯂꯝꯗꯥꯡ ꯑꯣꯏꯕꯤ ꯅꯋꯥ ꯑꯃ ꯑꯣꯏꯗꯨꯅ ꯂꯩꯔꯝꯃꯤ꯫ ꯃꯗꯨ ꯎꯔꯨꯕꯗ ꯑꯃꯥꯏꯕ ꯁꯪꯂꯧ ꯃꯃꯤꯠꯇꯒꯤ ꯃꯄꯤ ꯇꯥꯈꯤꯕ ꯈꯪꯍꯧꯗꯦ꯫ "ꯏꯁ, ꯀꯔꯤ ꯃꯇꯧ ꯀꯧꯕꯒꯦ? ꯉꯁꯤ ꯁꯪꯂꯧ ꯑꯩꯍꯥꯛꯀꯤ ꯏꯃꯤꯠꯇ ꯎꯍꯟꯕꯤꯔꯤꯕ ꯃꯇꯧ ꯑꯁꯤꯕꯨ? ꯑꯁꯨꯛ ꯅꯨꯡꯁꯤꯈ꯭ꯔꯕꯤ ꯊꯋꯥꯏ ꯃꯆꯥ ꯑꯁꯤꯕꯨ ꯃꯐꯝ ꯑꯁꯤꯗ ꯂꯪꯊꯣꯛꯇꯨꯅ ꯊꯝꯂꯝꯂꯤꯕ ꯑꯁꯤꯕꯨ, ꯃꯁꯤꯕꯨ ꯀꯔꯤꯒꯤ?" ꯑꯁꯤ ꯍꯥꯏꯗꯨꯅ ꯑꯃꯥꯏꯕ ꯁꯪꯂꯧ ꯃꯈꯥ ꯇꯥꯅ ꯋꯥꯍꯩ ꯑꯃꯠꯇ ꯍꯥꯏꯕꯒꯤ ꯄꯥꯡꯒꯜ ꯊꯣꯛꯈꯤꯔꯝꯗꯦ꯫ ꯃꯁꯥꯗꯨ ꯇꯨ ꯈ꯭ꯌꯥꯎ ꯆꯣꯡꯂꯛꯂꯝꯃꯤ꯫ ꯅꯋꯥ ꯑꯗꯨ ꯃꯈꯨꯠꯃꯛꯅ ꯄꯝꯈꯠꯂꯝꯃꯤ꯫ ꯑꯗꯨꯒ ꯃꯆꯤꯟꯗ ꯑꯁꯨꯝꯅ ꯅꯥꯁꯣꯟꯅꯅ ꯁꯣꯟꯈꯤꯕ ꯈꯪꯍꯧꯗꯦ꯫ "ꯏꯁ, ꯅꯋꯥ ꯑꯁꯤꯗꯤ ꯑꯆꯝꯕ ꯅꯃꯨ ꯇꯥꯏꯕꯪ ꯃꯤ ꯅꯠꯇꯦꯗꯅ!" ꯑꯃꯥꯏꯕ ꯁꯪꯂꯧ ꯈꯨꯗꯛꯇ ꯃꯍꯥꯛꯀꯤ ꯂꯣꯏꯅꯔꯛꯄ ꯍꯥꯎꯐꯤ ꯑꯗꯨꯅ ꯅꯋꯥ ꯑꯁꯤꯕꯨ ꯅꯝꯗ ꯅꯝꯕꯨ ꯑꯣꯏꯅ ꯄꯣꯠꯁꯤꯟꯗꯨꯅ ꯁꯒꯣꯜ ꯊꯛꯇ ꯀꯥꯈꯠꯇꯨꯅ ꯃꯍꯥꯛ ꯈꯨꯗꯛꯇ ꯃꯌꯨꯝ ꯇꯝꯅ ꯊꯧꯗꯨꯅ ꯈꯣꯡꯁꯥꯟꯈꯤꯔꯝꯃꯤ꯫ ꯅꯨꯃꯤꯠ ꯑꯁꯤꯒꯤ ꯅꯣꯡꯉꯥꯜꯂꯝꯗꯥꯏ ꯃꯇꯝ ꯑꯁ꯭ꯋꯥꯏꯗ ꯅꯣꯡꯁꯨ ꯑꯗꯨꯃꯛ ꯀꯟꯅ ꯆꯨꯊꯔꯛꯂꯝꯃꯤ꯫ ꯆꯥꯎꯔꯦꯜꯒꯤ ꯌꯨꯝꯗꯅꯤ꯫ ꯃꯍꯥꯛꯅ ꯃꯍꯥꯛꯀꯤ ꯂꯣꯏꯅꯕꯤ ꯐꯖꯇꯣꯟꯗ ꯑꯁꯨꯝꯅ ꯍꯥꯏꯔꯛꯂꯝꯃꯤ, "ꯍꯥꯏ, ꯅꯣꯡꯁꯤꯁꯨ ꯑꯗꯨꯃꯛ ꯃꯀꯜꯂꯤꯅꯦ꯫ ꯏꯄꯥꯔꯤ ꯃꯍꯥꯛ ꯀꯤꯗꯨꯅꯅꯦ ꯀꯞꯂꯛꯀꯅꯤ꯫ ꯆꯦꯛꯁꯤꯟꯅ ꯅꯥꯎꯀꯣꯜꯂꯨꯀꯣ꯫" "ꯍꯣꯏ, ꯃꯁꯥꯁꯤꯁꯨ ꯈꯔꯗꯤ ꯁꯥꯒꯠꯄꯗꯧꯅ ꯇꯧꯏ꯫" ꯑꯁꯤ ꯍꯥꯏꯗꯨꯅ ꯐꯖꯇꯣꯟꯅ ꯄꯤꯛꯂꯤꯕ ꯆꯍꯤ 4 ꯇꯃꯛ ꯁꯨꯕꯗ ꯃꯉꯥꯏꯔꯤꯕ ꯃꯈꯣꯏꯒꯤ ꯃꯆꯥꯅꯨꯄꯥ ꯋꯥꯡꯂꯦꯝꯕꯕꯨ ꯃꯔꯥꯏꯕꯛꯇ ꯅꯥꯟꯕꯤꯗꯨꯅ ꯌꯦꯡꯕꯤꯔꯝꯃꯤ꯫ ꯋꯥꯡꯂꯦꯝꯕ ꯃꯍꯥꯛꯁꯨ ꯑꯗꯨꯃꯛ ꯅꯤꯡꯉꯥꯏꯗꯅ ꯇꯨꯝꯈꯨꯟ ꯇꯥꯂꯝꯃꯤ꯫ ꯑꯃꯥꯏꯕ ꯁꯪꯂꯧ ꯑꯁꯤ ꯃꯌꯨꯝ ꯃꯀꯩ ꯄꯥꯟꯗꯅ ꯂꯩꯔꯛꯂꯕ ꯃꯤꯁꯛ ꯑꯃꯈꯛꯅꯤ꯫ ꯃꯍꯥꯛ ꯌꯨꯝ ꯑꯁꯤꯗ ꯅꯥꯏꯇꯣꯝ ꯄꯨꯟꯁꯤ ꯂꯦꯜꯂꯛꯂꯕ ꯃꯤꯑꯣꯏꯅꯤ꯫ ꯃꯍꯥꯛꯀꯤ ꯏꯃꯨꯡ ꯃꯅꯨꯡ ꯃꯆꯤꯟ ꯃꯅꯥꯎ ꯉꯝꯅꯃꯛ ꯊꯋꯥꯏ ꯃꯥꯡꯈ꯭ꯔꯕꯅꯤ꯫ ꯃꯍꯥꯛꯄꯨ ꯄꯣꯛꯄ ꯄꯂꯦꯝ ꯄꯟꯊꯧ ꯃꯈꯣꯏ ꯑꯅꯤꯁꯨ ꯁꯪꯂꯧ ꯃꯍꯥꯛꯅ ꯄꯤꯛꯂꯤꯉꯩ ꯃꯇꯝ ꯑꯗꯨꯗ ꯑꯗꯨꯃꯛ ꯈꯝꯅꯨꯡ ꯁꯋꯥ ꯇꯥꯟꯈ꯭ꯔꯕꯅꯤ꯫ ꯆꯍꯤ 14ꯒꯤ ꯃꯇꯨꯡꯗꯅꯤ꯫ ꯂꯣꯛꯇꯥꯛ ꯄꯥꯠꯀꯤ ꯐꯖꯔꯕ ꯃꯍꯧꯁꯥ ꯀꯧꯕꯤ ꯏꯃꯥ ꯃꯍꯥꯛꯀꯤ ꯃꯁꯥꯏꯒꯣꯜꯗ ꯃꯆꯥ ꯃꯁꯨ ꯑꯣꯏꯕ ꯀꯌꯥꯁꯤꯡꯒꯤꯗꯃꯛꯇ ꯏꯃꯥ ꯃꯍꯥꯛꯅ ꯂꯦꯝꯂꯩ ꯉꯥ ꯀꯌꯥ ꯄꯤꯕꯤꯗꯨꯅ ꯃꯈꯣꯏꯒꯤ ꯄꯨꯛꯆꯥꯛ ꯑꯣꯏꯖꯔꯝꯃꯤ꯫ ꯃꯇꯝ ꯑꯁꯤꯗ ꯈꯨꯜ ꯑꯁꯤꯒꯤ ꯄꯣꯔꯩꯂꯣꯝꯕ ꯀꯧꯕ ꯅꯨꯄꯥ ꯑꯃꯅ ꯅꯤꯡꯊꯧ ꯑꯣꯏꯗꯨꯅ ꯄꯥꯜꯂꯝꯃꯤ꯫ ꯃꯍꯥꯛꯀꯤ ꯃꯖꯥꯏꯕꯨꯡꯉꯣ ꯌꯣꯏꯃꯣꯡꯕ ꯀꯧꯕ ꯑꯃꯠꯇ ꯑꯣꯏꯅ ꯐꯪꯖꯔꯝꯃꯤ꯫ ꯂꯣꯛꯇꯥꯛ ꯄꯥꯠꯀꯤ ꯏꯊꯛ ꯏꯄꯣꯝꯂꯛꯇ ꯊꯧꯅꯥ ꯐꯅ ꯄꯥꯈꯪ ꯃꯆꯥ ꯑꯃꯅ ꯃꯈꯨꯠꯇ ꯍꯤꯖꯩ ꯄꯥꯏꯗꯨꯅ ꯍꯤ ꯍꯣꯟꯗꯨꯅ ꯂꯥꯡ ꯀꯥꯏꯔꯝꯃꯤ꯫ ꯑꯁꯨꯝꯅ ꯃꯍꯥꯛꯅ ꯂꯥꯡ ꯊꯥꯛꯂꯤꯕ ꯃꯐꯝꯁꯤꯡꯗꯨꯗꯒꯤ ꯂꯦꯝꯂꯩ ꯉꯥꯁꯤꯡ ꯐꯥꯖꯔꯝꯃꯤ꯫ ꯑꯁꯨꯝꯅ ꯃꯍꯥꯛꯅ ꯂꯥꯡ ꯀꯥꯏꯗꯨꯅ ꯂꯩꯔꯤꯉꯩ ꯃꯇꯝ ꯑꯁꯤꯗ ꯂꯥꯞꯇꯛꯅ ꯄꯥꯠ ꯃꯄꯥꯜꯗ ꯂꯦꯞꯇꯨꯅ ꯐꯖꯇꯣꯟꯅ ꯃꯄꯥꯔꯤ ꯃꯍꯥꯛꯄꯨ ꯀꯧꯖꯔꯝꯃꯤ꯫ "ꯏꯃꯥꯒꯤ ꯏꯕꯨꯡꯉꯣ, ꯇꯔꯥ ꯆꯤꯟꯗꯝꯂꯁꯦ꯫ ꯄꯟꯊꯧ ꯃꯍꯥꯛꯁꯨ ꯁꯤꯟꯊꯥ ꯑꯃꯒꯤꯗꯃꯛꯇ ꯁꯦꯝ ꯁꯥꯗꯨꯅ ꯂꯩꯔꯦ꯫ ꯀꯥꯔꯛꯄ ꯌꯥꯗ꯭ꯔꯤꯕꯔꯣ?" ꯑꯁꯤ ꯍꯥꯏꯗꯨꯅ ꯄꯂꯦꯝ ꯃꯍꯥꯛꯅ ꯀꯧꯔꯛꯂꯤꯕꯗꯨ ꯇꯥꯕꯗ ꯋꯥꯡꯂꯦꯝꯕ ꯃꯃꯥꯏꯗꯨ ꯂꯩꯊꯣꯔꯛꯇꯨꯅ ꯄꯥꯎꯈꯨꯝꯖꯔꯛꯂꯝꯃꯤ, "ꯍꯣꯏ ꯄꯂꯦꯝ, ꯅꯆꯥ ꯀꯥꯖꯔꯛꯂꯒꯦ꯫" ꯐꯖꯇꯣꯟ ꯃꯍꯥꯛꯁꯨ ꯃꯆꯥꯅ ꯑꯗꯨꯝꯅ ꯄꯥꯎꯈꯨꯝꯂꯛꯄꯗꯨ ꯇꯥꯕꯗ ꯃꯍꯥꯛ ꯃꯌꯨꯝꯂꯣꯝꯗ ꯀꯥꯈꯤꯔꯝꯃꯤ꯫ ꯋꯥꯡꯂꯦꯝꯕ ꯃꯍꯥꯛꯁꯨ ꯍꯤ ꯑꯗꯨ ꯅꯤꯡꯊꯤꯖꯅ ꯃꯌꯨꯝ ꯃꯥꯏꯀꯩ ꯇꯝꯅ ꯍꯣꯟꯗꯨꯅ ꯂꯥꯛꯂꯝꯃꯤ꯫ ꯃꯍꯥꯛꯅ ꯑꯁꯨꯝ ꯍꯤ ꯍꯣꯟꯗꯨꯅ ꯂꯥꯛꯄ ꯃꯇꯝꯗ ꯃꯍꯥꯛꯀꯤ ꯍꯤꯊꯥꯡꯐꯝ ꯑꯗꯣꯝꯗ ꯌꯧꯁꯤꯜꯂꯛꯄꯒ ꯅꯥꯀꯟ ꯑꯃꯔꯣꯝꯗꯒꯤ ꯈꯪꯍꯧꯗꯅ ꯅꯨꯖꯥ ꯈꯔꯅ ꯅꯣꯛ ꯈꯦꯕꯒꯤ ꯃꯈꯣꯜ ꯇꯥꯔꯛꯂꯝꯃꯤ꯫ ꯃꯇꯝ ꯑꯁꯤꯗ ꯋꯥꯡꯂꯦꯝꯕ ꯃꯍꯥꯛ ꯌꯥꯝꯅ ꯉꯛꯅ ꯃꯆꯤꯟꯗ ꯑꯁꯨꯝꯅ ꯁꯣꯟꯖꯔꯝꯃꯤ, "ꯀꯅꯥ ꯀꯅꯥꯅꯣ ꯃꯐꯝ ꯑꯁ꯭ꯋꯥꯏꯗ ꯑꯁꯨꯛ ꯊꯋꯥꯏ ꯇꯥꯅ ꯅꯣꯛꯂꯤꯕ ꯑꯁꯤꯅ?" ꯑꯁꯤ ꯈꯟꯗꯨꯅ ꯋꯥꯡꯂꯦꯝꯕ ꯃꯍꯥꯛꯀꯤ ꯂꯥꯡꯁꯤꯡ ꯑꯗꯨ ꯂꯧꯈꯠꯂꯤ, ꯑꯗꯨꯒ ꯉꯥ ꯇꯨꯡꯒꯣꯟ ꯑꯗꯨꯅ ꯃꯈ꯭ꯋꯥꯡꯗ ꯀꯤꯁꯜꯂꯗꯨꯅ ꯍꯤꯊꯛꯇꯒꯤ ꯀꯥꯈꯠꯂꯛꯄꯒ ꯃꯄꯥ ꯆꯥꯅꯅ ꯅꯨꯄꯤ ꯈꯔꯅ ꯊꯔꯣ ꯊꯝꯕꯥꯜ ꯍꯦꯛꯇꯨꯅ ꯆꯠꯈꯤꯕꯗꯨ ꯃꯍꯥꯛꯅ ꯇꯨꯡꯂꯣꯝꯗꯒꯤ ꯍꯥꯏꯐꯦꯠ ꯎꯍꯧꯔꯝꯃꯤ꯫ ꯃꯍꯥꯛꯀꯤ ꯋꯥꯈꯜꯗ ꯑꯃꯨꯛꯁꯨ ꯈꯜꯂꯤ, ꯃꯥꯡꯗ ꯆꯠꯈ꯭ꯔꯤꯕꯁꯤꯡ ꯑꯁꯤ ꯃꯈꯣꯏꯒꯤ ꯂꯩꯀꯥꯏ ꯑꯁꯤꯒꯤ ꯃꯆꯦ ꯃꯆꯟꯁꯤꯡ ꯑꯣꯏꯔꯝꯕ ꯇꯥꯏ ꯍꯥꯏꯅ꯫ ꯋꯥꯡꯂꯦꯝꯕ ꯃꯍꯥꯛ ꯃꯌꯨꯝꯗ ꯀꯥꯔꯛꯇꯨꯅ ꯄꯂꯦꯝ ꯄꯟꯊꯧ ꯃꯈꯣꯏ ꯑꯍꯨꯝꯒ ꯄꯨꯟꯅ ꯍꯔꯥꯎ ꯍꯔꯥꯎꯅ ꯇꯔꯥ ꯃꯊꯦꯜ ꯆꯤꯟꯗꯝꯃꯤꯟꯅꯔꯝꯃꯤ꯫ ꯆꯥꯎꯔꯦꯜꯅ ꯇꯔꯥ ꯃꯊꯦꯜ ꯆꯥꯅ ꯆꯥꯅ ꯃꯄꯥꯔꯤ ꯋꯥꯡꯂꯦꯝꯕ ꯌꯦꯡꯗꯨꯅ ꯑꯁꯨꯝꯅ ꯍꯥꯏꯔꯛꯂꯝꯃꯤ, "ꯏꯕꯨꯡꯉꯣ, ꯍꯟꯗꯛꯇꯤ ꯑꯩꯈꯣꯏꯒꯤ ꯉꯥꯐꯝꯗꯣ ꯈꯔꯒ ꯍꯦꯟꯅ ꯆꯥꯎꯊꯣꯛꯅꯅꯕ ꯏꯄꯥꯅ ꯁꯤꯜꯂꯕꯅꯤ꯫" ꯉꯥꯐꯝ ꯍꯥꯏꯕꯗꯤ ꯃꯈꯣꯏꯅ ꯍꯧꯖꯤꯛ ꯍꯧꯖꯤꯛ ꯉꯥ ꯐꯥꯅꯔꯤꯕ ꯃꯐꯝ ꯁꯔꯨꯛ ꯑꯗꯨꯕꯨꯅꯤ꯫ ꯋꯥꯐꯝ ꯑꯗꯨ ꯇꯥꯕꯗ ꯐꯖꯇꯣꯟ ꯑꯃꯗꯤ ꯋꯥꯡꯂꯦꯝꯕ ꯃꯈꯣꯏ ꯑꯅꯤꯁꯨ ꯌꯥꯝꯅ ꯍꯔꯥꯎꯖꯔꯝꯃꯤ꯫ ꯋꯥꯡꯂꯦꯝꯕꯅ ꯑꯃꯨꯛ ꯃꯈꯥ ꯇꯥꯅ ꯑꯁꯨꯝꯅ ꯍꯥꯏꯔꯛꯂꯝꯃꯤ, "ꯄꯟꯊꯧ, ꯃꯗꯨꯗꯤ ꯌꯥꯝꯅ ꯐꯕ ꯋꯥꯐꯝꯅꯤ꯫ ꯑꯗꯨꯗ ꯋꯥꯐꯝ ꯑꯗꯨꯕꯨ ꯑꯩꯈꯣꯏꯒꯤ ꯈꯨꯜꯒꯤ ꯏꯅꯤꯡꯊꯧꯅ ꯌꯥꯕꯨ ꯌꯥꯕꯤꯔꯛꯀꯗ꯭ꯔꯥ?" ꯐꯖꯇꯣꯟꯅꯁꯨ ꯑꯃꯨꯛ ꯃꯔꯛ ꯊꯠꯅ ꯃꯄꯥꯔꯤꯒꯤ ꯋꯥꯐꯝ ꯑꯗꯨꯒꯤ ꯃꯈꯥ ꯁꯝꯊꯔꯛꯂꯝꯃꯤ꯫ "ꯍꯥꯏꯒꯨꯝꯗꯅ, ꯏꯅꯤꯡꯊꯧꯅ ꯃꯌꯥꯕꯤꯔꯛꯇ꯭ꯔꯕꯗꯤ ꯑꯔꯦꯝꯕꯗ ꯇꯥꯗꯨꯅ ꯇꯣꯛꯀꯅꯤꯗ꯫" ꯆꯥꯎꯔꯦꯜꯅ ꯆꯥꯛ ꯆꯥꯛꯈꯣꯝ ꯑꯃ ꯍꯨꯛꯂꯕ ꯃꯇꯨꯡ ꯇꯞꯅ ꯑꯁꯨꯝꯅ ꯍꯥꯏꯔꯛꯏ, "ꯋꯥꯐꯝ ꯑꯁꯦ ꯀꯨꯏꯔꯕꯅꯤ꯫ ꯏꯅꯤꯡꯊꯧꯒꯤ ꯃꯐꯝꯗ ꯍꯪꯒꯠꯆꯕ ꯆꯍꯤ 4-5ꯃꯨꯛꯇꯤ ꯁꯨꯔꯛꯂꯝꯃꯅꯤ꯫ ꯑꯗꯣ ꯍꯟꯗꯛ ꯌꯥꯔꯛꯂꯤꯕꯁꯦ ꯇꯔꯥꯏ ꯇꯔꯥꯏꯅꯒ ꯌꯥꯔꯛꯄ ꯅꯠꯇꯦꯗꯣ꯫ ꯆꯍꯤ ꯆꯍꯤꯒꯤ ꯑꯣꯏꯕ ꯁꯦꯜ ꯀꯥꯒꯗꯕꯅꯤ꯫ ꯃꯁꯤ ꯑꯣꯏꯔꯕꯗꯤ ꯌꯥꯔꯒꯅꯤ ꯍꯥꯏꯗꯨꯅ ꯌꯥꯔꯛꯂꯤꯕꯅꯤ꯫" ꯇꯁꯦꯡꯅꯃꯛ ꯃꯇꯝ ꯑꯁꯤꯗ ꯂꯩꯕꯥꯛꯀꯤ ꯅꯤꯡꯊꯧ ꯑꯁꯤꯅ ꯈꯨꯟꯖꯥꯁꯤꯡꯒꯤ ꯃꯐꯝꯗꯒꯤ ꯆꯍꯤ ꯆꯍꯤꯒꯤ ꯑꯣꯏꯕ ꯂꯣꯏꯄꯣꯠ, ꯁꯦꯜ ꯅꯠꯇ꯭ꯔꯒ ꯐꯧꯕꯣꯠ ꯑꯣꯏꯅ ꯀꯥꯍꯜꯂꯝꯃꯤ꯫ ꯌꯥꯡꯗꯧ ꯂꯝꯕꯤꯒꯤ ꯃꯐꯝ ꯑꯃꯗꯅꯤ꯫ ꯃꯖꯥ ꯏꯕꯨꯡꯉꯣ ꯌꯣꯏꯃꯣꯡꯕꯅ ꯃꯍꯥꯛꯀꯤ ꯃꯅꯥꯏ ꯃꯁꯦꯜ ꯈꯔꯒ ꯄꯨꯟꯗꯨꯅ ꯅꯨꯄꯥ ꯑꯃꯕꯨ ꯇꯝꯊꯤꯅ ꯐꯨꯔꯝꯃꯤ꯫ ꯃꯖꯥ ꯏꯕꯨꯡꯉꯣ ꯌꯣꯏꯃꯣꯡꯕꯅ ꯁꯥꯎꯅ ꯅꯨꯄꯥ ꯑꯗꯨꯗ ꯑꯁꯨꯝꯅ ꯍꯥꯏꯔꯝꯃꯤ, "ꯍꯥꯏꯌꯨ, ꯋꯥꯐꯝ ꯄꯨꯝꯅꯃꯛ ꯑꯁꯦꯡꯕ ꯅꯠꯇꯦ ꯍꯥꯏꯅ꯫ ꯀꯔꯤꯒꯨꯝꯕ ꯍꯦꯛ ꯑꯁꯦꯡꯕ ꯍꯥꯏꯗꯣꯔꯛꯂꯕ, ꯊꯋꯥꯏ ꯃꯆꯥ ꯑꯁꯦ ꯄꯤꯈꯝꯅꯔꯦ ꯈꯪꯉꯨ꯫" ꯑꯁꯤ ꯍꯥꯏꯗꯨꯅ ꯅꯨꯄꯥ ꯑꯗꯨꯕꯨ ꯇꯝꯊꯤꯅ ꯐꯨꯕꯤꯔꯝꯂꯗꯨꯅ ꯃꯐꯝ ꯑꯗꯨꯋꯥꯏꯗ ꯍꯨꯟꯗꯣꯛꯇꯨꯅ ꯊꯝꯂꯝꯃꯤ꯫ ꯑꯗꯨꯒ ꯃꯖꯥ ꯏꯕꯨꯡꯉꯣ ꯌꯣꯏꯃꯣꯡꯕ ꯑꯃꯗꯤ ꯃꯍꯥꯛꯀꯤ ꯈꯣꯡꯂꯣꯏꯁꯤꯡꯒ ꯄꯨꯟꯅ ꯁꯒꯣꯜ ꯊꯧꯗꯨꯅ ꯆꯠꯈꯤꯔꯝꯃꯤ꯫ ꯃꯇꯝ ꯑꯁꯤꯗ ꯆꯥꯎꯔꯦꯜꯅ ꯅꯨꯄꯥ ꯑꯁꯤꯕꯨ ꯊꯦꯡꯅꯔꯛꯇꯨꯅ ꯂꯥꯏꯀꯠꯄꯤꯔꯝꯃꯤ꯫ ꯉꯁꯤꯁꯨ ꯋꯥꯡꯂꯦꯝꯕ ꯃꯍꯥꯛ ꯂꯦꯝꯂꯩ ꯉꯥ ꯐꯥꯒꯦ ꯍꯥꯏꯗꯨꯅ ꯑꯁꯨꯝ ꯂꯥꯛꯄ ꯃꯇꯝꯗ ꯅꯨꯖꯥ ꯈꯔꯅ ꯅꯣꯛ ꯈꯦꯗꯨꯅ ꯋꯥꯔꯤ ꯁꯥꯟꯅꯕꯗꯨ ꯅꯥꯀꯟ ꯑꯃꯔꯣꯝꯗꯒꯤ ꯃꯍꯥꯛꯅ ꯇꯥꯔꯛꯂꯝꯃꯤ꯫ ꯃꯍꯥꯛꯅ ꯀꯣꯏꯌꯦꯡ ꯌꯦꯡꯕ ꯃꯇꯝꯗꯗꯤ ꯅꯨꯖꯥꯁꯤꯡ ꯑꯗꯨ ꯎꯔꯝꯗꯦ꯫ ꯃꯇꯝ ꯑꯁꯤꯗ ꯃꯍꯥꯛ ꯌꯥꯝꯅ ꯉꯛꯂꯝꯃꯤ꯫ ꯃꯆꯤꯟꯗ ꯑꯁꯨꯝꯅ ꯁꯣꯜꯂꯤ, "ꯑꯦ, ꯀꯔꯤ ꯃꯇꯧꯅꯣ? ꯑꯩꯍꯥꯛꯀꯤ ꯅꯥꯄꯗ ꯇꯥꯔꯛꯂꯤꯕ ꯅꯨꯖꯥꯁꯤꯡꯅ ꯅꯣꯛ ꯈꯦꯕꯒꯤ ꯈꯣꯟꯖꯦꯜ ꯑꯁꯤꯅ ꯃꯥꯏꯀꯩ ꯀꯗꯣꯝꯗꯒꯤ?" ꯑꯁꯤ ꯈꯟꯗꯨꯅ ꯃꯍꯥꯛ ꯌꯥꯝꯅ ꯉꯛꯆꯥꯟꯅꯔꯤꯉꯩ ꯃꯇꯝ ꯑꯁꯤꯗ ꯈꯪꯍꯧꯗꯅ ꯏꯁꯩ ꯁꯛꯂꯛꯄꯒꯤ ꯃꯈꯣꯜ ꯑꯃꯁꯨ ꯃꯍꯥꯛꯅ ꯇꯥꯔꯛꯂꯝꯃꯤ꯫ ꯇꯥꯔꯛꯂꯤꯕ ꯈꯣꯟꯖꯦꯜ ꯑꯁꯤ ꯑꯗꯨꯛꯀꯤ ꯃꯇꯤꯛ ꯐꯖꯔꯝꯃꯤ꯫ ꯃꯍꯥꯛꯀꯤ ꯊꯃꯣꯏꯕꯨ ꯄꯨꯝꯁꯨꯝ ꯁꯨꯝꯍꯠꯄꯒꯨꯝꯅ ꯃꯁꯥꯗ ꯐꯥꯎꯖꯔꯝꯃꯤ꯫ ꯃꯍꯥꯛ ꯋꯥꯈꯜ ꯑꯃꯗ ꯇꯥꯎꯗꯨꯅ ꯄꯨꯕꯒ ꯆꯞ ꯃꯥꯟꯅꯔꯝꯃꯤ꯫ ꯃꯍꯥꯛꯅ ꯑꯁꯨꯝ ꯍꯤ ꯍꯣꯟꯗꯨꯅ ꯇꯥꯔꯛꯂꯤꯕ ꯏꯁꯩ ꯑꯗꯨꯒꯤ ꯃꯥꯏꯀꯩ ꯇꯝꯅ ꯂꯥꯛꯂꯝꯃꯤ꯫ ꯏꯁꯩ ꯑꯗꯨ ꯃꯥꯂꯪ ꯏꯄꯣꯝꯅ ꯂꯤꯔꯤ ꯂꯤꯔꯤ ꯁꯤꯜꯂꯛꯇꯨꯅ ꯋꯥꯡꯂꯦꯝꯕ ꯃꯍꯥꯛꯀꯤ ꯅꯥꯄꯗ ꯇꯥꯔꯛꯄ ꯑꯣꯏꯔꯝꯃꯤ꯫ ꯑꯗꯨꯕꯨ ꯀꯗꯣꯝꯗꯒꯤ ꯇꯥꯔꯛꯂꯤꯕꯅꯣ ꯍꯥꯏꯕ ꯑꯗꯨꯗꯤ ꯃꯍꯥꯛ ꯈꯪꯂꯝꯗꯦ꯫ ꯃꯍꯥꯛꯅ ꯑꯁꯨꯝ ꯍꯤ ꯍꯣꯟꯗꯨꯅ ꯑꯁꯨꯝ ꯂꯥꯛꯄꯅ ꯃꯈꯣꯏꯒꯤ ꯉꯥ ꯐꯥꯐꯝ ꯑꯗꯨꯒꯤ ꯁꯔꯨꯛꯇꯒꯤ ꯍꯦꯟꯗꯣꯔꯛꯂꯝꯃꯤ꯫ ꯑꯁꯨꯝ ꯅꯣꯡꯄꯣꯛ ꯄꯥꯡꯅ ꯍꯤ ꯑꯗꯨ ꯍꯣꯟꯗꯨꯅ ꯂꯥꯛꯄꯅ ꯂꯩꯀꯥꯏ ꯑꯃꯒꯤ ꯁꯔꯨꯛꯇ ꯌꯧꯔꯛꯂꯝꯃꯤ꯫ ꯃꯐꯝ ꯑꯗꯨꯋꯥꯏꯗ ꯂꯦꯝꯂꯩ ꯉꯥ ꯐꯥꯗꯨꯅ ꯂꯩꯔꯝꯕ ꯇꯝꯕ ꯃꯤꯑꯣꯏꯁꯤꯡꯗ ꯋꯥꯡꯂꯦꯝꯕꯅ ꯍꯪꯂꯛꯏ, "ꯏꯇꯥꯎ ꯁꯥ, ꯅꯨꯖꯥ ꯑꯃꯈꯛꯅ ꯌꯥꯝꯅ ꯊꯋꯥꯏ ꯇꯥꯅ ꯁꯩꯊꯥꯗꯨꯅ ꯁꯛꯂꯤꯕ ꯏꯁꯩ ꯑꯁꯤꯕꯨ ꯃꯐꯝ ꯀꯗꯥꯏꯗꯒꯤꯅꯣ?" ꯑꯁꯤ ꯍꯥꯏꯅ ꯍꯪꯂꯛꯄꯗ ꯇꯝꯕ ꯄꯥꯈꯪꯁꯤꯡ ꯑꯗꯨꯗꯤ ꯑꯃꯠꯇ ꯇꯥꯔꯝꯗꯦ꯫ ꯑꯁꯨꯝꯅꯗꯨꯝ ꯅꯣꯛꯅꯗꯨꯅ ꯋꯥꯡꯂꯦꯝꯕꯗ ꯂꯛꯅꯔꯛꯏ, "ꯀꯔꯤꯅꯣꯗ ꯃꯔꯨꯞ, ꯑꯩꯈꯣꯏꯗꯤ ꯑꯃꯠꯇꯁꯨ ꯇꯥꯗꯅ꯫ ꯃꯔꯨꯞꯀꯤ ꯅꯥꯞꯄꯗꯣ ꯇꯥꯍꯩꯗꯕ ꯀꯌꯥ ꯇꯥꯔꯤꯕ ꯑꯣꯏꯔꯤꯕ ꯖꯥꯠꯂꯥ?" ꯑꯁꯤ ꯍꯥꯏꯗꯨꯅ ꯅꯣꯛꯅꯔꯝꯃꯤ꯫ ꯃꯇꯧ ꯑꯗꯨꯗ ꯋꯥꯡꯂꯦꯝꯕ ꯃꯍꯥꯛ ꯄꯨꯡꯉꯛ ꯉꯛꯂꯝꯃꯤ꯫ ꯋꯥꯈꯜꯗ ꯑꯁꯨꯝꯅ ꯈꯟꯖꯩ, "ꯑꯦ, ꯀꯔꯤꯅꯣꯗ ꯃꯈꯣꯏꯅ ꯍꯥꯏꯔꯤꯕ ꯑꯁꯤꯕꯨ ꯑꯩꯍꯥꯛꯄꯨ ꯊꯥꯖꯒꯗ꯭ꯔꯅꯦ?" ꯑꯁꯤ ꯈꯟꯗꯨꯅ ꯉꯥꯏꯍꯥꯛ ꯇꯨꯃꯤꯟꯅ ꯂꯩ꯫ ꯃꯇꯝ ꯑꯁꯤꯗ ꯃꯍꯥꯛꯅ ꯇꯥꯔꯝꯕ ꯏꯁꯩ ꯑꯗꯨꯁꯨ ꯂꯦꯞꯈꯤꯔꯝꯃꯤ꯫ ꯃꯇꯝ ꯑꯁꯤꯗ ꯋꯥꯡꯂꯦꯝꯕ ꯋꯥꯈꯜ ꯈꯪꯇꯥ ꯇꯥꯔꯛꯂꯝꯃꯤ꯫ ꯃꯍꯥꯛꯅ ꯂꯥꯛꯂꯤꯕ ꯃꯐꯝ ꯑꯁꯤꯗꯤ ꯃꯈꯣꯏꯒꯤ ꯉꯥ ꯐꯥꯐꯝ ꯑꯗꯨꯗꯒꯤ ꯐꯅ ꯌꯥꯝꯅ ꯂꯥꯞꯊꯣꯔꯛꯂꯦ ꯍꯥꯏꯕ꯫ ꯃꯗꯨꯗꯒꯤ ꯃꯍꯥꯛ ꯄꯟꯊꯗꯅ ꯌꯥꯝꯅ ꯈꯨꯠꯂꯩ ꯊꯨꯅ ꯍꯤ ꯍꯣꯟꯗꯨꯅ ꯑꯃꯨꯛ ꯍꯜꯂꯛꯂꯝꯃꯤ꯫ ꯑꯗꯨꯒ ꯃꯈꯣꯏꯒꯤ ꯂꯦꯝꯂꯩ ꯉꯥ ꯐꯥꯐꯝ ꯑꯗꯨꯗꯒꯤ ꯂꯦꯝꯂꯩ ꯉꯥ ꯈꯔ ꯐꯥꯗꯨꯅ ꯃꯌꯨꯝ ꯁꯪꯒꯥꯏꯗ ꯈꯣꯡꯁꯥꯜꯂꯛꯈꯤꯔꯝꯃꯤ꯫ ꯁꯅꯥ ꯀꯣꯅꯨꯡꯗꯅꯤ ꯅꯤꯡꯊꯧ ꯄꯣꯏꯔꯩꯂꯣꯝꯕ ꯑꯃꯗꯤ ꯃꯍꯥꯛꯀꯤ ꯂꯩꯃꯔꯦꯝꯕꯤ ꯂꯤꯛꯂꯥꯏꯈꯣꯝꯕꯤ, ꯃꯈꯣꯏ ꯑꯅꯤ ꯃꯈꯣꯏꯒꯤ ꯀꯥꯗ ꯐꯝꯗꯨꯅ ꯋꯥ ꯑꯃ ꯈꯟꯅꯔꯝꯃꯤ꯫ ꯂꯤꯛꯂꯥꯏꯈꯣꯝꯕꯤꯅ ꯍꯥꯏꯔꯛꯏ, "ꯏꯅꯤꯡꯊꯧ, ꯑꯩꯈꯣꯏꯅ ꯏꯆꯥ ꯑꯁꯤꯕꯨ ꯀꯦꯊꯣꯛ ꯃꯧꯊꯣꯛꯅ ꯌꯣꯛꯂꯨꯕꯒꯤ ꯃꯍꯩꯔꯥ, ꯉꯁꯤꯗꯤ ꯈꯨꯟꯖꯥꯁꯤꯡꯅ ꯏꯆꯥꯒꯤ ꯃꯔꯝꯗ ꯋꯥ ꯀꯌꯥ ꯑꯃ ꯅꯤꯟꯐꯨꯡ ꯅꯤꯟꯐꯨꯡ ꯉꯥꯡꯅꯔꯛꯂꯤꯕ ꯑꯁꯦ?" ꯅꯤꯡꯊꯧ ꯄꯣꯏꯔꯩꯂꯣꯝꯕ ꯇꯞꯅ ꯁꯣꯔ ꯑꯃ ꯍꯣꯟꯊꯗꯨꯅ ꯑꯁꯨꯝꯅ ꯍꯥꯏꯔꯛꯂꯝꯃꯤ, "ꯂꯩꯃꯔꯦꯝꯕꯤ, ꯑꯩꯍꯥꯛꯁꯨ ꯀꯔꯤ ꯍꯥꯏꯒꯗꯕꯅꯣ ꯈꯪꯗ꯭ꯔꯦ꯫ ꯏꯆꯥꯅ ꯑꯁꯨꯝꯅ ꯃꯊꯣꯡ ꯍꯨꯛꯇꯕ ꯊꯕꯛ ꯀꯌꯥ ꯇꯧꯔꯛꯀꯅꯤ ꯍꯥꯏꯕꯁꯦ ꯃꯪꯗ ꯐꯥꯎꯕ ꯃꯪꯂꯨꯗꯦ꯫ ꯃꯍꯥꯛꯅ ꯉꯝꯃꯤ ꯍꯥꯏꯗꯨꯅ ꯃꯤꯒꯤ ꯃꯄꯣꯠ ꯃꯆꯩ ꯍꯦꯛꯇ ꯃꯠꯄ, ꯃꯨꯟꯕ, ꯃꯁꯤꯕꯨ ꯂꯩꯕꯥꯛ ꯑꯃꯒꯤ ꯃꯄꯤ ꯃꯄꯥꯒꯤ ꯃꯄꯥꯔꯤꯒꯤ ꯃꯆꯠꯂꯅꯦ? ꯇꯁꯦꯡꯅꯃꯛ ꯃꯖꯥꯏꯕꯨꯡꯉꯣ ꯌꯣꯏꯃꯣꯡꯕ ꯑꯁꯤ ꯈꯔ ꯑꯗꯨꯝ ꯃꯉꯥꯎ ꯊꯤ꯫ ꯃꯍꯥꯛꯅ ꯃꯤꯑꯣꯏ ꯀꯌꯥꯗꯒꯤ ꯅꯝꯊꯥꯛ ꯇꯧꯗꯨꯅ ꯁꯦꯜ ꯇꯥꯜꯂꯤ꯫ ꯑꯗꯨꯕꯨ ꯂꯣꯟꯅ ꯊꯨꯞꯅ ꯄꯥꯡꯊꯣꯛꯄ ꯊꯕꯛ ꯑꯁꯤꯗ ꯈꯨꯟꯖꯥ ꯑꯃꯠꯇꯅꯗꯤ ꯈꯪꯅꯗ꯭ꯔꯤ꯫ ꯑꯗꯨꯕꯨ ꯐꯠꯇꯕ ꯊꯕꯛ ꯇꯧꯕ ꯑꯁꯤꯅ ꯀꯌꯥꯝ ꯀꯨꯏꯅ ꯂꯣꯠꯁꯤꯟꯗꯨꯅ ꯊꯝꯕ ꯉꯝꯒꯅꯤ? ꯅꯣꯡꯃ ꯅꯠꯇ꯭ꯔꯒ ꯅꯣꯡꯃꯗꯤ ꯁꯣꯏꯗꯅꯃꯛꯀꯤ ꯃꯍꯥꯛ ꯑꯋꯥꯐꯝꯗ ꯇꯥꯔꯛꯀꯅꯤ ꯍꯥꯏꯕꯁꯤ ꯃꯁꯥꯅ ꯀꯩꯗꯧꯅꯨꯡꯗꯁꯨ ꯋꯥꯈꯜ ꯇꯥꯖꯔꯝꯗꯦ꯫ ꯑꯁꯨꯝꯅ ꯅꯤꯡꯊꯧ ꯑꯃꯗꯤ ꯂꯩꯃꯔꯦꯟꯕꯤ ꯃꯈꯣꯏ ꯑꯅꯤꯅ ꯋꯥ ꯇꯥꯅꯗꯨꯅ ꯂꯩꯔꯤꯉꯩ ꯃꯇꯝ ꯑꯁꯤꯗ ꯃꯆꯥ ꯏꯕꯨꯡꯉꯣ ꯃꯍꯥꯛꯅ ꯀꯔꯤꯒꯨꯝꯕ ꯄꯣꯠꯁꯛ ꯑꯃꯕꯨ ꯂꯣꯟꯅ ꯌꯦꯞꯇꯨꯅ ꯆꯪꯂꯛꯄꯗꯨ ꯅꯤꯡꯊꯧ ꯃꯍꯥꯛꯅ ꯎꯔꯛꯂꯝꯃꯤ꯫ ꯅꯤꯡꯊꯧ ꯃꯍꯥꯛꯅ ꯈꯣꯟꯖꯦꯜ ꯈꯔ ꯀꯜꯂꯞꯅ ꯃꯆꯥ ꯏꯕꯨꯡꯉꯣ ꯃꯍꯥꯛꯄꯨ ꯀꯥ ꯑꯗꯨꯗ ꯀꯧꯁꯤꯜꯂꯝꯃꯤ꯫ "ꯏꯆꯥ ꯏꯕꯨꯡꯉꯣ, ꯅꯍꯥꯛ ꯉꯥꯏꯈꯣ, ꯄꯟꯊꯧꯒꯤ ꯅꯥꯛꯇ ꯑꯃꯨꯛꯇ ꯆꯪꯂꯛꯈꯣ꯫" ꯋꯥꯐꯝ ꯑꯗꯨ ꯇꯥꯕꯗ ꯃꯆꯥ ꯏꯕꯨꯡꯉꯣ ꯃꯍꯥꯛ ꯆꯞ ꯂꯦꯞꯇꯨꯅ ꯃꯃꯥꯏꯗꯨ ꯂꯩꯊꯣꯔꯛꯇꯨꯅ ꯌꯦꯡꯂꯛꯂꯝꯃꯤ꯫ ꯑꯗꯨꯒ ꯏꯛ ꯑꯥ ꯇꯧꯗꯨꯅ ꯇꯞꯅ ꯃꯈꯣꯡꯗꯨ ꯊꯥꯡꯗꯨꯅ ꯀꯥ ꯑꯗꯨꯗ ꯆꯪꯂꯛꯏ꯫ ꯑꯗꯨꯒ ꯑꯁꯨꯝꯅ ꯃꯄꯥ ꯅꯤꯡꯊꯧꯗ ꯍꯪꯒꯠꯆꯔꯛꯏ, "ꯀꯔꯤ ꯇꯥꯛꯄꯤꯒꯗꯕ, ꯏꯄꯥ ꯅꯤꯡꯊꯧ? ꯅꯆꯥꯗ ꯍꯦꯛꯇ ꯇꯥꯛꯄꯤꯌꯨ꯫" ꯑꯁꯤ ꯍꯥꯏꯗꯨꯅ ꯃꯈꯨꯠ ꯑꯗꯨꯅ ꯃꯇꯨꯡꯂꯣꯝꯗ ꯀꯔꯤꯒꯨꯝꯕ ꯄꯣꯠ ꯑꯃꯕꯨ ꯂꯣꯠꯇꯨꯅ ꯂꯩꯔꯤ꯫ ꯃꯇꯧ ꯑꯁꯤꯗ ꯅꯤꯡꯊꯧ ꯑꯃꯗꯤ ꯂꯩꯃꯔꯦꯟꯕꯤ ꯃꯈꯣꯏ ꯑꯅꯤꯁꯨ ꯇꯤꯉꯛꯅꯅ ꯌꯦꯡꯅꯔꯝꯃꯤ꯫ ꯅꯤꯡꯊꯧꯅ ꯃꯈꯥ ꯇꯥꯅ ꯍꯥꯏꯔꯛꯂꯝꯃꯤ, "ꯀꯔꯤꯅꯣ ꯅꯇꯨꯡꯗ ꯂꯣꯠꯂꯤꯕ ꯑꯗꯨꯅ? ꯀꯗꯥꯏ ꯌꯦꯡꯒꯦ, ꯄꯨꯊꯣꯔꯛꯎ꯫" ꯅꯤꯡꯊꯧꯒꯤ ꯋꯥꯐꯝ ꯑꯗꯨ ꯇꯥꯕꯗ ꯃꯆꯥ ꯏꯕꯨꯡꯉꯣ ꯌꯣꯏꯃꯣꯡꯕ ꯃꯍꯥꯛ ꯏꯛ ꯑꯥ ꯇꯧꯗꯨꯅ ꯃꯈꯨꯠꯇꯨ ꯃꯥꯡꯂꯣꯝꯗ ꯎꯠꯂꯛꯂꯝꯃꯤ꯫ ꯃꯍꯥꯛꯅ ꯌꯥꯝꯅ ꯆꯦꯛꯁꯤꯟꯅ ꯃꯈꯨꯠ ꯅꯥꯝꯃꯅ ꯂꯣꯠꯇꯨꯅ ꯄꯨꯔꯛꯂꯤꯕ ꯑꯁꯤ ꯑꯇꯩ ꯀꯔꯤꯁꯨ ꯅꯠꯂꯝꯗꯦ, ꯑꯇꯣꯞꯄ ꯃꯤꯑꯣꯏ ꯈꯔꯗꯒꯤ ꯅꯝꯗꯨꯅ ꯂꯧꯔꯛꯄ ꯁꯦꯜ ꯈꯔ ꯑꯣꯏꯗꯨꯅ ꯂꯩꯔꯝꯃꯤ꯫ ꯃꯗꯨ ꯎꯕꯗ ꯅꯤꯡꯊꯧꯅ ꯌꯥꯝꯅ ꯁꯥꯎꯅ ꯍꯪꯂꯛꯂꯝꯃꯤ, "ꯑꯗꯨꯛ ꯌꯥꯝꯕ ꯁꯦꯟꯐꯝ ꯑꯗꯨꯗꯤ ꯃꯇꯧ ꯀꯔꯝꯅ, ꯀꯗꯥꯏꯗꯒꯤ, ꯀꯅꯥꯗꯒꯤ ꯄꯨꯔꯛꯂꯤꯕꯅꯣ? ꯁꯦꯡꯅ ꯈꯨꯝꯃꯨ꯫ ꯃꯗꯨ ꯅꯠꯇ꯭ꯔꯕꯗꯤ ꯅꯤꯡꯊꯧ ꯑꯩꯍꯥꯛꯅ ꯏꯆꯥ ꯑꯣꯏꯁꯅꯨ, ꯀꯩꯁꯨꯝꯁꯪꯗ ꯃꯔꯥꯜꯒꯤ ꯃꯇꯤꯛ ꯆꯥꯕ ꯆꯩꯔꯥꯛ ꯁꯣꯏꯗꯅꯃꯛ ꯄꯤꯒꯅꯤ꯫" ꯃꯄꯥ ꯅꯤꯡꯊꯧꯒꯤ ꯋꯥꯐꯝ ꯑꯗꯨ ꯇꯥꯕꯗ ꯃꯆꯥ ꯏꯕꯨꯡꯉꯣ ꯌꯣꯏꯃꯣꯡꯕ ꯃꯍꯥꯛ ꯍꯥꯏꯐꯦꯠ ꯄꯥꯈꯠꯅ ꯑꯁꯨꯝꯅ ꯍꯥꯏꯖꯔꯛꯏ, "ꯏꯄꯥ ꯅꯤꯡꯊꯧ, ꯅꯆꯥꯗ ꯑꯗꯨꯝꯅ ꯇꯥꯛꯄꯤꯒꯅꯨ꯫ ꯅꯆꯥ ꯑꯁꯦꯡꯕꯁꯤꯡ ꯑꯗꯣ ꯑꯃꯠꯇ ꯂꯣꯠꯇꯨꯅ ꯍꯪꯒꯠꯆꯒꯦ꯫" "ꯍꯥꯏꯌꯨ, ꯑꯁꯦꯡꯕꯁꯤꯡ ꯑꯗꯣ ꯃꯗꯨ ꯅꯠꯇ꯭ꯔꯕꯗꯤ ꯑꯐꯕ ꯈꯛ ꯑꯣꯏꯔꯣꯏ꯫" ꯃꯖꯥ ꯏꯕꯨꯡꯉꯣ ꯃꯍꯥꯛ ꯄꯥꯈꯠꯂꯞꯅ ꯃꯈꯥ ꯇꯥꯅ ꯍꯥꯏꯔꯛꯂꯝꯃꯤ, "ꯁꯨꯝꯗꯧꯕꯅꯤ, ꯏꯄꯥ ꯅꯤꯡꯊꯧ, ꯍꯟꯗꯛꯀꯤ ꯄꯥꯠꯇ ꯈꯨꯟꯖꯥ ꯈꯔꯅ ꯂꯦꯝꯂꯩ ꯉꯥ ꯐꯥꯅꯅꯕ ꯃꯈꯣꯏ ꯃꯈꯣꯏꯒꯤ ꯍꯥꯟꯅꯒꯤ ꯃꯐꯝꯁꯤꯡ ꯑꯗꯨꯗꯒꯤ ꯁꯔꯨꯛ ꯍꯦꯟꯒꯠꯆꯒꯦ ꯍꯥꯏꯗꯨꯅ ꯑꯩꯍꯥꯛꯇ ꯍꯦꯛꯇ ꯍꯪꯒꯠꯆꯔꯛꯏ꯫ ꯃꯗꯨꯗꯒꯤ ꯑꯩꯍꯥꯛꯇꯤ ꯀꯔꯤꯁꯨ ꯉꯝꯕ ꯅꯠꯇꯦ, ꯏꯄꯥ ꯅꯤꯡꯊꯧꯗ ꯍꯥꯟꯅ ꯍꯪꯒꯠꯆꯒꯦ ꯍꯥꯏꯖꯔꯕꯗ, ꯃꯈꯣꯏꯅ ꯏꯄꯥ ꯅꯤꯡꯊꯧꯗ ꯊꯕꯛ ꯑꯁꯤ ꯃꯥꯏ ꯄꯥꯛꯍꯟꯕꯤꯌꯨ ꯍꯥꯏꯗꯨꯅ ꯁꯦꯜ ꯀꯌꯥ ꯑꯃ ꯄꯤꯁꯜꯂꯛꯂꯤꯕ ꯑꯁꯤꯅꯤ꯫" ꯑꯁꯤ ꯍꯥꯏꯗꯨꯅ ꯁꯦꯜꯁꯤꯡ ꯑꯗꯨ ꯑꯆꯧꯕ ꯎꯒꯤ ꯐꯥꯟ ꯑꯁꯥꯡꯕ ꯑꯃꯗ ꯍꯦꯛꯇ ꯍꯩꯊꯔꯛꯂꯝꯃꯤ꯫ ꯃꯗꯨ ꯎꯕꯗ ꯅꯤꯡꯊꯧ ꯑꯃꯗꯤ ꯂꯩꯃꯔꯦꯝꯕꯤ ꯃꯈꯣꯏ ꯑꯅꯤꯁꯨ ꯌꯥꯝꯅ ꯉꯛꯂꯝꯃꯤ꯫ ꯃꯇꯝ ꯑꯁꯤꯗ ꯅꯤꯡꯊꯧ ꯃꯁꯥꯃꯛꯅ ꯃꯥꯏꯊꯣꯡꯗ ꯑꯄꯦꯟꯕ ꯃꯤꯅꯣꯛ ꯑꯃ ꯅꯣꯛꯇꯨꯅ ꯃꯈꯥ ꯇꯥꯔꯛꯂꯝꯃꯤ, "ꯏꯄꯥ, ꯌꯥꯝꯅ ꯅꯨꯡꯉꯥꯏꯔꯦ꯫ ꯏꯆꯥꯅꯨꯄꯥ ꯄꯣꯛꯆꯔꯨꯕꯒꯤ ꯃꯍꯩ ꯌꯥꯜꯂꯦ꯫ ꯑꯗꯨꯝꯅ ꯈꯨꯟꯖꯥꯁꯤꯡꯒꯤꯁꯨ ꯀꯥꯟꯅꯖꯕ ꯊꯕꯛ ꯇꯧꯔꯕꯗꯤ ꯐꯩꯗꯅ꯫" ꯑꯁꯤ ꯍꯥꯏꯗꯨꯅ ꯃꯆꯥꯅꯨꯄꯥꯕꯨ ꯆꯦꯠꯅ ꯀꯣꯟꯁꯤꯟꯗꯨꯅ ꯌꯥꯝꯅ ꯊꯥꯒꯠꯄꯤꯔꯝꯃꯤ꯫ ꯃꯄꯥ ꯃꯆꯥꯒꯤ ꯃꯇꯧ ꯑꯗꯨ ꯎꯔꯒ ꯂꯩꯃꯔꯦꯝꯕꯤ ꯂꯤꯛꯂꯥꯏꯈꯣꯝꯕꯤ ꯃꯍꯥꯛ ꯈꯪꯍꯧꯗꯅ ꯃꯃꯤꯠꯇꯒꯤ ꯄꯤꯔꯥꯡ ꯀꯌꯥ ꯑꯃ ꯁꯤꯟꯊꯔꯛꯂꯝꯃꯤ꯫ ꯅꯨꯃꯤꯗꯥꯡꯒꯤ ꯃꯇꯝꯅꯤ꯫ ꯑꯃꯥꯏꯕ ꯁꯪꯂꯧ ꯃꯍꯥꯛ ꯃꯁꯥꯗꯨ ꯌꯥꯝꯅ ꯁꯣꯜꯂꯗꯨꯅ ꯐꯃꯨꯡ ꯊꯛꯇ ꯌꯥꯇꯥꯗꯨꯅ ꯂꯩꯔꯝꯃꯤ꯫ ꯃꯇꯝ ꯑꯁꯤꯗ ꯃꯍꯥꯛꯀꯤ ꯅꯥꯀꯟꯗ ꯂꯩꯁꯥ ꯃꯊꯣꯠ ꯐꯥꯔꯛꯂꯕꯤ ꯆꯦꯡꯂꯧ ꯁꯛꯇꯝ ꯅꯤꯡꯊꯤꯖꯕꯤ ꯅꯨꯖꯥ ꯑꯃꯈꯛꯅ ꯃꯄꯨꯕꯨ ꯌꯦꯡꯁꯤꯟꯕꯤꯔꯝꯃꯤ꯫ ꯃꯁꯨ ꯅꯨꯄꯤ ꯏꯅꯨꯡꯉꯥꯟꯕꯤꯅ ꯑꯁꯨꯝꯅ ꯍꯥꯏꯔꯛꯂꯝꯃꯤ, "ꯏꯄꯨ, ꯅꯁꯨꯅ ꯇꯔꯥ ꯃꯊꯦꯜ ꯂꯣꯏꯖꯔꯦ, ꯈꯔ ꯆꯤꯟꯗꯝꯅꯕ ꯇꯧꯁꯦ꯫ ꯍꯛꯆꯥꯡ ꯑꯁꯤꯁꯨ ꯌꯥꯝꯅ ꯁꯣꯜꯂꯦ, ꯈꯔ ꯀꯟꯈꯠꯅꯕ ꯇꯧꯁꯦ꯫" ꯑꯁꯤ ꯍꯥꯏꯗꯨꯅ ꯃꯁꯨ ꯅꯨꯄꯤ ꯑꯗꯨꯅ ꯃꯄꯨꯒꯤ ꯃꯐꯝꯗ ꯇꯔꯥ ꯃꯊꯦꯜ ꯍꯨꯛꯄꯤꯔꯝꯃꯤ꯫ ꯑꯃꯥꯏꯕ ꯁꯪꯂꯧ ꯅꯣꯛꯐꯦꯠ ꯇꯧꯖꯅ ꯌꯥꯝꯅ ꯋꯥꯅ ꯃꯁꯨ ꯅꯨꯄꯤꯅ ꯏꯟꯕꯤꯔꯛꯂꯤꯕ ꯇꯔꯥ ꯃꯊꯦꯜ ꯂꯨꯀꯣꯏ ꯑꯗꯨ ꯆꯤꯟꯗꯝꯂꯝꯃꯤ꯫ ꯑꯗꯨꯒ ꯌꯥꯝꯅ ꯇꯞꯅ ꯃꯁꯨ ꯅꯨꯄꯤ ꯌꯦꯡꯗꯨꯅ ꯍꯥꯏꯔꯛꯏ, "ꯄꯨꯄꯨꯒꯤ ꯊꯋꯥꯏ, ꯉꯁꯤꯗꯤ ꯑꯩꯍꯥꯛ ꯌꯥꯝꯅ ꯄꯦꯜꯂꯦ꯫ ꯏꯁꯨꯕꯨ ꯃꯇꯝ ꯆꯨꯞꯄꯗ ꯅꯥꯗ ꯌꯦꯛꯇꯕ ꯅꯀꯣꯛ ꯐꯥꯎꯕ ꯆꯤꯛꯀꯅꯨꯀꯣ꯫ "ꯄꯨꯄꯨ ꯍꯧꯖꯤꯛꯇꯤ ꯅꯥꯕ ꯐꯔꯒꯅꯤꯗ, ꯏꯁꯨꯕꯨ ꯀꯔꯤꯁꯨ ꯋꯥꯍꯜꯂꯔꯣꯏ꯫" ꯑꯁꯤ ꯍꯥꯏꯗꯨꯅ ꯑꯃꯥꯏꯕ ꯁꯪꯂꯧ ꯃꯃꯤꯠꯇꯒꯤ ꯃꯄꯤ ꯏꯔꯥ ꯆꯦꯟꯗꯨꯅ ꯄꯤꯔꯥꯡ ꯑꯣꯏꯅ ꯁꯤꯟꯊꯔꯛꯂꯝꯃꯤ꯫ ꯃꯇꯝ ꯑꯁꯤꯗ ꯏꯅꯨꯡꯉꯥꯟꯕꯤꯅ ꯃꯈꯨꯠ ꯑꯗꯨꯅ ꯇꯞꯅ ꯇꯩꯊꯣꯛꯄꯤꯔꯝꯃꯤ꯫ ꯅꯨꯃꯤꯗꯥꯡꯒꯤ ꯇꯔꯥ ꯃꯊꯦꯜ ꯂꯨꯀꯣꯏꯁꯤꯡ ꯆꯥꯕ ꯊꯛꯄ ꯂꯣꯏꯅꯈ꯭ꯔꯕ ꯃꯇꯨꯡ, ꯇꯥꯏꯕꯪ ꯃꯤꯑꯣꯏꯕ ꯄꯨꯝꯅꯃꯛꯅ ꯇꯨꯝꯅ ꯍꯤꯞꯅꯈ꯭ꯔꯕ ꯃꯇꯝ ꯑꯁꯤꯗ ꯈꯣꯌꯨꯝ ꯂꯥꯌꯥꯝꯁꯤꯡꯒꯤ ꯃꯇꯝ ꯑꯣꯏꯔꯛꯂꯕꯅꯤꯅ, ꯃꯥꯒꯤ ꯃꯥꯒꯤ ꯃꯐꯝꯁꯤꯡꯗ ꯊꯣꯛꯅꯔꯛꯇꯨꯅ ꯃꯈꯣꯏ ꯃꯈꯣꯏꯒꯤ ꯁꯤꯜꯂꯝ ꯁꯤꯟꯊꯥ ꯄꯨꯝꯅꯃꯛ ꯄꯥꯡꯊꯣꯛꯅꯔꯝꯃꯤ꯫ ꯂꯣꯛꯇꯥꯛ ꯄꯥꯠꯀꯤ ꯃꯐꯝ ꯑꯃꯗ ꯂꯥꯌꯥꯝ ꯐꯠꯇ꯭ꯔꯕꯒꯤ ꯋꯥꯈꯜ ꯆꯦꯟꯕ ꯃꯈꯣꯏ ꯄꯨꯟꯅ ꯈꯨꯟꯗꯤꯟꯅꯔꯝꯃꯤ꯫ ꯃꯇꯝ ꯑꯁꯤꯗ ꯂꯥꯏ ꯄꯥꯈꯪ ꯑꯃꯅ ꯍꯥꯏꯔꯛꯏ, "ꯂꯥꯌꯥꯝ ꯄꯨꯝꯕ ꯇꯥꯕꯤꯌꯨꯗꯣ, ꯑꯩꯈꯣꯏꯅ ꯑꯁꯨꯛ ꯋꯥꯅ ꯈꯟꯖꯔꯤꯕ ꯂꯥꯏꯔꯦꯝꯕꯤ ꯃꯍꯥꯛꯇꯤ ꯅꯃꯨ ꯇꯥꯏꯕꯪ ꯃꯤ ꯑꯣꯏꯅ ꯂꯥꯡꯑꯣꯟꯈ꯭ꯔꯦꯗꯣ꯫ ꯃꯁꯤ ꯄꯨꯝꯅꯃꯛ ꯑꯩꯈꯣꯏꯅ ꯈꯪꯂꯦ, ꯎꯔꯦ꯫ ꯑꯗꯨꯅ ꯍꯧꯖꯤꯛꯇꯤ ꯑꯩꯈꯣꯏꯁꯨ ꯂꯥꯡꯑꯣꯟ ꯇꯧꯗꯨꯅ ꯃꯈꯣꯏꯒꯤ ꯅꯨꯡꯁꯤ ꯋꯥꯔꯤꯗ ꯑꯌꯦꯠ ꯑꯄꯟ ꯄꯤꯗꯨꯅ ꯌꯦꯠꯈꯥꯏ ꯊꯤꯟꯒꯥꯏꯔꯁꯤꯗꯣ꯫" ꯆꯍꯤ ꯆꯥ ꯀꯌꯥꯒꯤ ꯃꯃꯥꯡꯅꯤ, ꯇꯥꯏꯕꯪ ꯃꯤꯑꯣꯏꯕꯅ ꯃꯥꯂꯦꯝ ꯇꯥꯏꯕꯪꯄꯥꯜ ꯑꯁꯤꯗ ꯇꯥꯏꯕꯪ ꯀꯨꯝꯍꯩ ꯁꯥꯟꯅꯕ ꯍꯧꯔꯛꯇ꯭ꯔꯤꯉꯩꯒꯤ ꯂꯥꯏ ꯍꯥꯛꯇꯛꯀꯤ ꯃꯇꯝꯗ ꯊꯣꯛꯈꯤꯕ ꯊꯧꯗꯣꯛꯅꯤ꯫ ꯂꯥꯏꯔꯝꯂꯦꯟꯗ ꯂꯥꯏꯅꯤꯡꯊꯧ ꯑꯃꯗꯤ ꯂꯩꯃꯔꯦꯝꯕꯤ, ꯃꯈꯣꯏ ꯑꯅꯤꯒꯤ ꯃꯃꯣꯝ ꯍꯦꯟꯅꯨ ꯍꯦꯟꯕꯤ, ꯃꯁꯛ ꯃꯇꯧꯗ ꯌꯥꯝꯅ ꯆꯪꯈꯣꯜꯂꯕꯤ ꯂꯥꯏꯔꯦꯝꯕꯤ ꯑꯃ ꯂꯩꯔꯝꯃꯤ꯫ ꯃꯍꯥꯛꯅ ꯂꯥꯏꯔꯝꯂꯦꯟꯗꯒꯤ ꯂꯣꯛꯇꯥꯛ ꯄꯥꯠ ꯑꯁꯤꯗ ꯍꯦꯛ ꯍꯦꯛ ꯀꯨꯝꯂꯛꯇꯨꯅ ꯁꯥꯟꯅꯔꯝꯃꯤ꯫ ꯅꯣꯡꯃꯒꯤ ꯅꯨꯃꯤꯠ ꯑꯃꯗ ꯑꯁꯨꯝꯅ ꯊꯣꯛꯎ ꯍꯥꯏꯅ ꯅꯣꯡꯗꯝꯕꯅ ꯇꯝꯈ꯭ꯔꯦꯗꯣ꯫ ꯂꯥꯏꯔꯦꯝꯕꯤ ꯍꯦꯟꯅꯨ ꯍꯦꯟꯕꯤ ꯃꯍꯥꯛꯅ ꯍꯔꯥꯎ ꯃꯊꯣꯏ ꯀꯥꯅ ꯂꯣꯛꯇꯥꯛ ꯄꯥꯠ ꯑꯁꯤꯒꯤ ꯑꯁꯨꯛ ꯅꯤꯡꯊꯤꯖꯅ ꯂꯨꯅ ꯅꯥꯟꯅ ꯂꯩꯔꯤꯕ ꯂꯥꯏꯖ ꯅꯨꯡꯕꯨ ꯏꯔꯨ ꯏꯅꯥꯡ ꯇꯥꯕ ꯃꯈꯩ ꯅꯩꯈꯥꯏꯗꯨꯅ ꯁꯥꯟꯅꯔꯝꯃꯤ꯫ ꯍꯥꯏꯔꯤꯕ ꯃꯇꯝ ꯑꯁꯤꯗ ꯂꯣꯛꯇꯥꯛ ꯂꯥꯏꯔꯦꯝꯕꯤ ꯏꯃꯥ ꯃꯍꯥꯛꯅ ꯃꯁꯣꯡ ꯀꯥꯡꯂꯛꯂꯗꯨꯅ ꯃꯩ ꯍꯧꯅ ꯁꯥꯎꯔꯛꯂꯝꯃꯤ꯫ "ꯏ, ꯀꯔꯤ ꯃꯇꯧꯅ ꯑꯩꯍꯥꯛꯀꯤ ꯏꯐꯝꯗ ꯑꯁꯨꯛ ꯊꯑꯣꯏ ꯎꯁꯤꯠꯇꯅ ꯇꯧꯔꯤꯕ ꯃꯇꯧ ꯑꯁꯤꯗꯤ ꯀꯅꯥꯒꯤ ꯂꯝꯀꯦꯠ ꯂꯝꯍꯥꯏꯕꯤꯅꯣ ꯈꯪꯒꯅꯤꯗꯣ!" ꯑꯁꯤ ꯍꯥꯏꯗꯨꯅ ꯂꯥꯏꯔꯦꯝꯕꯤ ꯏꯃꯥ ꯑꯁꯤꯅ ꯑꯁꯥꯎꯕꯒꯤ ꯄꯟꯈꯩ ꯂꯥꯟꯈꯤꯗꯨꯅ ꯃꯃꯤꯠ ꯏꯃꯨꯛ ꯉꯥꯡꯕ ꯃꯈꯩ ꯃꯌꯥꯗ ꯃꯩ ꯀꯥꯝꯕ ꯆꯥꯎꯔꯕ ꯂꯥꯏꯔꯦꯟ ꯑꯃꯈꯛ ꯑꯣꯟꯗꯨꯅ ꯂꯥꯏꯔꯦꯝꯕꯤ ꯍꯦꯅꯨ ꯍꯦꯟꯕꯤꯒꯤ ꯃꯃꯥꯡꯃꯛꯇꯗ ꯁꯥꯐꯣꯡꯂꯛꯂꯦ꯫ ꯃꯇꯧ ꯑꯁꯤ ꯎꯕꯗ ꯂꯥꯏꯔꯦꯝꯕꯤ ꯍꯦꯅꯨ ꯍꯦꯟꯕꯤ ꯃꯍꯥꯛ ꯈꯪꯍꯧꯗꯅ ꯑꯀꯤ ꯄꯔꯩ ꯆꯟꯈꯤꯔꯝꯃꯤ꯫ ꯂꯣꯛꯇꯥꯛ ꯂꯥꯏꯔꯦꯝꯕꯤ ꯏꯃꯥ ꯃꯍꯥꯛꯅ ꯁꯥꯏꯑꯣꯟ ꯇꯧꯕ ꯆꯥꯎꯔꯕ ꯃꯌꯥꯗ ꯃꯩꯖꯥꯎ ꯀꯥꯝꯕ ꯂꯥꯏꯔꯦꯜ ꯑꯁꯤꯅ ꯃꯍꯥꯛꯀꯤ ꯑꯁꯥꯎꯕꯅ ꯍꯦꯟꯃꯟꯈꯤꯕꯅ ꯂꯥꯏꯔꯦꯝꯕꯤ ꯍꯦꯅꯨ ꯍꯦꯟꯕꯤꯕꯨ ꯑꯃꯨꯛꯇꯪ ꯃꯩꯖꯥꯎ ꯀꯥꯝꯁꯤꯟꯕ ꯃꯇꯝꯗ ꯅꯨꯡꯒꯤ ꯃꯤꯇꯝ ꯑꯣꯟꯈꯤꯗꯨꯅ ꯂꯥꯏꯖꯅꯨꯡꯗ ꯇꯞꯅ ꯇꯞꯅ ꯑꯁꯨꯝ ꯂꯨꯞꯊꯈꯤꯗꯨꯅ ꯏꯔꯣꯜꯅꯨꯡꯗ ꯑꯗꯨꯃꯛ ꯇꯤꯟꯈꯤꯔꯝꯃꯤ꯫ ꯂꯥꯏꯔꯩꯕꯥꯛꯇ ꯄꯨꯝꯅꯃꯛ ꯎꯕ ꯉꯝꯂꯕ ꯈꯣꯌꯨꯝ ꯂꯥꯏꯁꯤꯡꯒꯤ ꯂꯥꯏꯅꯤꯡꯊꯧ ꯑꯃꯗꯤ ꯂꯩꯃꯔꯦꯝꯕꯤ, ꯃꯈꯣꯏ ꯑꯅꯤꯁꯨ ꯅꯤꯡꯁꯥ ꯌꯥꯝꯅ ꯊꯤꯖꯔꯗꯨꯅ ꯃꯥꯂꯦꯝ ꯇꯥꯏꯕꯪꯄꯥꯜꯗ ꯃꯈꯣꯏ ꯑꯅꯤꯃꯛ ꯈꯣꯡꯗꯣꯏꯔꯛꯂꯝꯃꯤ꯫ ꯃꯇꯝ ꯑꯁꯤꯗ ꯑꯁꯥꯎ ꯄꯔꯩꯅ ꯃꯁꯥ ꯄꯨꯝꯕ ꯌꯣꯝꯂꯨꯔꯕ ꯂꯣꯛꯇꯥꯛ ꯂꯥꯏꯔꯦꯝꯕꯤ ꯏꯃꯥ ꯃꯍꯥꯛꯅ ꯁꯥꯏꯑꯣꯟ ꯇꯧꯕ ꯂꯥꯏꯔꯦꯜ ꯑꯗꯨꯗꯒꯤ ꯂꯥꯏꯔꯦꯝꯕꯤꯒꯤ ꯁꯛꯐꯝꯗ ꯑꯃꯨꯛ ꯍꯟꯖꯤꯜꯂꯛꯇꯨꯅ ꯂꯥꯏꯅꯤꯡꯊꯧ ꯑꯃꯗꯤ ꯂꯩꯃꯔꯦꯝꯕꯤ ꯃꯈꯣꯏ ꯑꯅꯤꯕꯨ ꯈꯨꯔꯨꯝꯖꯔꯝꯃꯤ꯫ ꯂꯥꯏꯅꯤꯡꯊꯧ ꯃꯍꯥꯛꯅ ꯂꯣꯛꯇꯥꯛ ꯂꯥꯏꯔꯦꯝꯕꯤ ꯃꯍꯥꯛꯀꯤ ꯃꯐꯝꯗ ꯑꯁꯨꯝꯅ ꯍꯥꯏꯔꯛꯂꯝꯃꯤ, "ꯂꯥꯏꯔꯦꯝꯕꯤ, ꯄꯨꯝꯅꯃꯛ ꯑꯩꯍꯥꯛꯀꯤ ꯊꯧꯁꯤꯟꯅꯤꯗꯣ꯫ ꯅꯍꯥꯛꯅ ꯀꯔꯤꯒꯤ ꯈꯪꯗꯦ? ꯑꯗꯨꯉꯩ ꯅꯍꯥꯛꯄꯨ ꯃꯥꯂꯦꯝ ꯇꯥꯏꯕꯪꯄꯥꯜ ꯑꯁꯤꯗ ꯅꯃꯨ ꯇꯥꯏꯕꯪ ꯃꯤꯑꯣꯏꯕꯁꯤꯡꯅ ꯇꯥꯏꯕꯪ ꯀꯨꯝꯍꯩ ꯁꯥꯟꯅꯔꯛꯄ ꯃꯇꯝꯗ ꯂꯥꯏꯔꯦꯝꯕꯤ ꯅꯍꯥꯛꯀꯤ ꯅꯀꯥꯗ ꯇꯥꯡꯖꯗꯨꯅ ꯄꯨꯟꯁꯤ ꯍꯤꯡꯖꯔꯒꯅꯤꯗꯣ꯫ ꯉꯁꯤ ꯅꯍꯥꯛꯅ ꯊꯧꯗꯨ ꯅꯨꯡ ꯑꯣꯜꯍꯟꯈ꯭ꯔꯕ ꯂꯥꯏꯔꯦꯝꯕꯤ ꯃꯍꯥꯛ ꯑꯗꯣ ꯑꯇꯩ ꯀꯅꯥꯁꯨ ꯅꯠꯇꯦꯗꯣ, ꯑꯩꯍꯥꯛꯀꯤ ꯏꯃꯣꯝ ꯍꯦꯅꯨ ꯍꯦꯟꯕꯤꯅꯤ꯫" ꯋꯥꯐꯝꯁꯤꯡ ꯑꯁꯤ ꯇꯥꯕꯗ ꯂꯣꯛꯇꯥꯛ ꯂꯥꯏꯔꯦꯝꯕꯤ ꯏꯃꯥ ꯃꯍꯥꯛꯅ ꯍꯟꯅ ꯍꯟꯅ ꯂꯥꯏꯅꯤꯡꯊꯧ ꯃꯍꯥꯛꯄꯨ ꯊꯃꯣꯏ ꯆꯦꯠꯅ ꯄꯨꯅꯦꯝꯖꯗꯨꯅ ꯃꯈꯥ ꯇꯥꯖꯔꯛꯂꯝꯃꯤ, "ꯂꯥꯏꯅꯤꯡꯊꯧ, ꯅꯅꯥꯏ ꯑꯩꯍꯥꯛꯀꯤ ꯑꯁꯥꯎ ꯄꯔꯩꯅ ꯑꯗꯨꯛ ꯃꯀꯟꯈꯤꯕꯅ ꯀꯔꯤꯁꯨ ꯍꯟꯅ ꯌꯦꯡꯖꯍꯧꯗ꯭ꯔꯦ꯫ ꯃꯗꯨꯒꯤꯗꯃꯛꯇ ꯅꯅꯥꯏꯕꯨ ꯉꯥꯛꯄꯤꯌꯨ꯫" ꯂꯥꯏꯔꯦꯝꯕꯤ ꯃꯍꯥꯛꯀꯤ ꯃꯇꯧ ꯑꯗꯨꯗ ꯂꯥꯏꯅꯤꯡꯊꯧ ꯑꯃꯗꯤ ꯂꯩꯃꯔꯦꯝꯕꯤ ꯃꯈꯣꯏ ꯑꯅꯤꯅꯁꯨ ꯉꯥꯛꯄꯤꯔꯝꯃꯤ꯫ ꯂꯩꯃꯔꯦꯝꯕꯤꯅ ꯑꯃꯨꯛ ꯃꯈꯥ ꯇꯥꯅ ꯑꯁꯨꯝꯅ ꯍꯥꯏꯔꯛꯂꯝꯃꯤ, "ꯂꯥꯏꯔꯦꯝꯕꯤ, ꯅꯍꯥꯛꯇꯤ ꯃꯥꯂꯦꯝ ꯇꯥꯏꯕꯪꯄꯥꯜꯗ ꯅꯍꯥꯛꯀꯤ ꯅꯇꯤꯛ ꯅꯉꯥꯜ ꯇꯨꯡꯂꯝꯆꯠꯇ ꯅꯃꯨ ꯇꯥꯏꯕꯪ ꯃꯤꯁꯤꯡꯅ ꯁꯛꯅ ꯁꯣꯟꯅꯔꯒꯅꯤꯗꯣ꯫ ꯑꯗꯨꯕꯨ ꯅꯍꯥꯛꯀꯤ ꯅꯊꯧꯗꯥꯡ ꯑꯃꯈꯛ ꯁꯤꯟꯅꯔꯝꯂꯗꯨꯅ ꯂꯥꯏꯔꯝꯂꯦꯟꯗ ꯈꯣꯡꯗꯣꯏꯈ꯭ꯔꯒꯦꯗꯣ?" ꯂꯣꯛꯇꯥꯛ ꯂꯥꯏꯔꯦꯝꯕꯤ ꯏꯃꯥ ꯃꯍꯥꯛꯅ ꯅꯣꯂꯨꯛꯅ ꯃꯈꯥ ꯇꯥꯅ ꯍꯪꯖꯔꯛꯂꯝꯃꯤ, "ꯇꯥꯛꯄꯤꯌꯨꯗꯣ ꯅꯆꯥꯗ, ꯀꯔꯤ ꯀꯔꯝꯕ ꯏꯃꯥ ꯅꯍꯥꯛꯀꯤ ꯅꯊꯧꯗꯥꯡꯅꯣ? ꯅꯃꯣꯝ ꯑꯣꯏꯕꯤ ꯑꯩꯍꯥꯛꯅ ꯁꯣꯏꯗꯅꯃꯛꯀꯤ ꯄꯥꯡꯊꯣꯛꯆꯒꯦꯗꯣ?" ꯋꯥꯐꯝ ꯑꯗꯨ ꯇꯥꯕꯗ ꯂꯥꯏꯅꯤꯡꯊꯧ ꯑꯃꯗꯤ ꯂꯩꯃꯔꯦꯝꯕꯤ ꯃꯈꯣꯏ ꯑꯅꯤꯁꯨ ꯉꯝꯈꯩ ꯂꯩꯇꯅ ꯄꯦꯟꯖꯔꯝꯃꯤ꯫ ꯂꯩꯃꯔꯦꯝꯕꯤꯅ ꯑꯃꯨꯛ ꯃꯈꯥ ꯇꯥꯅ ꯑꯁꯨꯝꯅ ꯇꯥꯛꯄꯤꯔꯛꯂꯝꯃꯤ, "ꯅꯍꯥꯛꯅ ꯊꯧꯗꯨ ꯅꯨꯡ ꯑꯣꯜꯍꯟꯈ꯭ꯔꯕ ꯏꯃꯣꯝ ꯃꯍꯥꯛꯄꯨ ꯑꯗꯨꯉꯩ ꯇꯥꯏꯕꯪ ꯃꯤꯑꯣꯏꯕꯒꯤ ꯂꯥꯡꯑꯣꯟ ꯑꯃꯗ ꯇꯥꯏꯕꯪ ꯀꯨꯝꯍꯩꯒꯤꯗꯃꯛꯇ ꯂꯥꯏꯔꯦꯝꯕꯤ ꯅꯍꯥꯛꯅ ꯁꯥꯏꯑꯣꯟ ꯇꯧꯕꯤꯗꯨꯅ ꯏꯃꯣꯝ ꯃꯍꯥꯛꯄꯨ ꯊꯋꯥꯏ ꯍꯥꯞꯄꯤꯌꯨꯗꯣ꯫ ꯃꯁꯤꯅꯤ ꯂꯥꯏꯔꯦꯝꯕꯤ ꯅꯍꯥꯛꯀꯤ ꯊꯧꯗꯥꯡ ꯑꯗꯣ꯫ ꯃꯇꯝ ꯑꯗꯨ ꯌꯧꯗ꯭ꯔꯤ ꯐꯥꯎꯕꯗꯤ ꯑꯗꯨꯃꯛ ꯅꯍꯥꯛꯀꯤ ꯅꯁꯥꯏꯒꯣꯜꯗ ꯊꯧꯗꯨ ꯅꯨꯡ ꯑꯣꯏꯅ ꯏꯃꯣꯝ ꯃꯍꯥꯛ ꯑꯁꯨꯝ ꯂꯩꯖꯔꯁꯅꯨꯀꯣ꯫" ꯑꯁꯤ ꯍꯥꯏꯔꯝꯗꯨꯅ ꯂꯥꯏꯅꯤꯡꯊꯧ ꯑꯃꯗꯤ ꯂꯩꯃꯔꯦꯝꯕꯤ ꯃꯈꯣꯏ ꯑꯅꯤꯁꯨ ꯂꯥꯏꯔꯝꯂꯦꯟꯗ ꯇꯤꯟꯈꯤꯔꯝꯃꯤ꯫ ꯍꯥꯏꯔꯤꯕ ꯃꯇꯝ ꯑꯗꯨꯗ ꯐꯠꯇ꯭ꯔꯕ ꯋꯥꯈꯜ ꯆꯦꯟꯕ ꯂꯥꯏ ꯄꯥꯈꯪ ꯑꯃꯈꯛꯅ ꯇꯥꯍꯧꯔꯗꯨꯅ ꯃꯇꯝ ꯑꯗꯨꯗꯒꯤ ꯁꯦꯟꯅꯗꯨꯅꯇ ꯂꯥꯛꯈꯤꯕꯅꯤ꯫ ꯑꯁꯨꯝꯅ ꯍꯧꯈ꯭ꯔꯕ ꯃꯇꯝ ꯑꯗꯨꯒꯤ ꯋꯥꯔꯤ ꯄꯨꯝꯕ ꯐꯠꯇ꯭ꯔꯕ ꯂꯥꯏ ꯄꯥꯈꯪꯁꯤꯡ ꯑꯗꯨꯅ ꯃꯈꯣꯏꯅ ꯑꯁꯨꯝ ꯍꯥꯏꯅꯗꯨꯅ ꯂꯩꯔꯤꯉꯩ ꯃꯇꯝ ꯑꯁꯤꯗ ꯂꯣꯛꯇꯥꯛ ꯂꯥꯏꯔꯦꯝꯕꯤ ꯏꯃꯥ ꯃꯍꯥꯛꯅ ꯄꯨꯝꯅꯃꯛ ꯇꯥꯔꯗꯨꯅ ꯐꯠꯇ꯭ꯔꯕ ꯂꯌꯥꯝ ꯄꯥꯈꯪꯁꯤꯡ ꯑꯗꯨ ꯇꯥꯅꯅꯕ ꯅꯣꯛꯇꯨꯅ ꯈꯣꯟꯖꯦꯜ ꯍꯧꯅ ꯍꯥꯏꯔꯛꯂꯝꯃꯤ, "ꯍꯥꯏ ꯐꯠꯇ꯭ꯔꯕ ꯂꯌꯥꯝ ꯄꯥꯈꯪꯁꯥ, ꯅꯈꯣꯏꯅ ꯅꯤꯡꯖꯔꯤꯕ ꯄꯨꯝꯕ ꯂꯥꯏꯔꯦꯝꯕꯤ ꯑꯩꯍꯥꯛꯅ ꯃꯇꯝ ꯆꯨꯞꯄꯗ ꯉꯥꯛꯊꯣꯛꯇꯨꯅ ꯊꯝꯒꯅꯤꯗꯣ꯫ ꯅꯈꯣꯏꯒꯤ ꯀꯔꯤ ꯅꯇꯤꯛ ꯅꯊꯧꯅꯥ ꯂꯩꯗꯨꯅ ꯏꯃꯣꯝ ꯃꯍꯥꯛꯀꯤ ꯃꯀꯥꯗ ꯌꯦꯠꯆꯒꯅꯤ? ꯏꯃꯣꯝ ꯃꯍꯥꯛꯇꯤ ꯑꯆꯝꯕ ꯅꯃꯨ ꯇꯥꯏꯕꯪ ꯃꯤ ꯅꯠꯇꯦꯗꯣ꯫ ꯂꯣꯛꯇꯥꯛ ꯂꯥꯏꯔꯦꯝꯕꯤ ꯑꯩꯍꯥꯛꯀꯤ ꯂꯥꯡꯑꯣꯟꯅꯤꯗꯣ꯫ ꯏꯃꯣꯝ ꯃꯍꯥꯛꯀꯤ ꯅꯨꯡꯁꯤ ꯄꯔꯩꯁꯨ ꯄꯂꯦꯝ ꯑꯣꯏꯕꯤ ꯑꯩꯍꯥꯛꯅ ꯃꯔꯥ ꯆꯦꯜꯍꯟꯒꯅꯤ꯫ ꯃꯁꯤ ꯅꯈꯣꯏꯅ ꯈꯪꯗꯕ ꯁꯥꯔꯤ꯫" ꯑꯁꯤ ꯍꯥꯏꯗꯨꯅ ꯍꯧꯅ ꯅꯣꯛꯂꯝꯃꯤ꯫ ꯃꯇꯧ ꯑꯗꯨꯗ ꯐꯠꯇ꯭ꯔꯕ ꯂꯩꯌꯥꯝ ꯄꯥꯈꯪꯁꯤꯡ ꯑꯗꯨꯒꯤ ꯃꯔꯛꯇꯒꯤ ꯂꯥꯏ ꯄꯥꯈꯪ ꯑꯃꯅ ꯑꯁꯨꯝꯅ ꯍꯥꯏꯔꯛꯂꯝꯃꯤ, "ꯃꯔꯨꯞ ꯂꯣꯏꯁꯥ, ꯑꯩꯈꯣꯏ ꯈꯔ ꯆꯦꯛꯁꯤꯟꯁꯤ, ꯑꯗꯨꯕꯨ ꯑꯩꯈꯣꯏꯒꯤꯁꯨ ꯀꯔꯤ ꯇꯧꯕ ꯉꯝꯕꯒꯦ ꯍꯥꯏꯕꯗꯣ ꯂꯥꯏꯔꯦꯝꯕꯤ ꯃꯍꯥꯛꯀꯤ ꯃꯐꯝꯗ ꯎꯠꯂꯁꯤꯗꯣ꯫" ꯑꯁꯤ ꯍꯥꯏꯅꯗꯨꯅ ꯐꯠꯇ꯭ꯔꯕ ꯂꯩꯌꯥꯝ ꯄꯥꯈꯪ ꯃꯈꯣꯏꯁꯨ ꯅꯃꯨ ꯇꯥꯏꯕꯪ ꯃꯤꯒꯤ ꯁꯥꯏꯑꯣꯟ ꯑꯣꯟꯊꯣꯛꯂꯝꯃꯤ꯫ ꯑꯌꯨꯛ ꯑꯉꯟꯕ ꯃꯇꯝꯅꯤ꯫ ꯋꯥꯡꯂꯦꯝꯕ ꯃꯍꯥꯛ ꯃꯍꯧꯁꯥꯒꯨꯝꯅ ꯃꯈꯣꯏꯒꯤ ꯍꯤ ꯑꯗꯨ ꯑꯁꯨꯝ ꯍꯣꯟꯗꯨꯅ ꯂꯥꯛꯂꯝꯃꯤ꯫ ꯃꯇꯝ ꯑꯁꯤꯗ ꯃꯍꯥꯛꯀꯤ ꯋꯥꯈꯜꯗ ꯀꯔꯤꯒꯨꯝꯕ ꯑꯃ ꯐꯥꯎꯔꯛꯇꯨꯅ ꯃꯍꯥꯛꯅ ꯅꯣꯡꯃ ꯅꯣꯡꯄꯣꯛ ꯄꯥꯡꯅ ꯑꯁꯨꯝ ꯍꯤ ꯍꯣꯜꯂꯛꯈꯤꯕ ꯃꯐꯝ ꯑꯗꯨ ꯇꯝꯅ ꯉꯁꯤꯁꯨ ꯍꯤ ꯍꯣꯟꯗꯨꯅ ꯂꯥꯛꯂꯝꯃꯤ꯫ ꯑꯗꯨꯒ ꯍꯤꯗꯦꯟ ꯇꯥꯐꯝ ꯑꯃꯗ ꯌꯧꯔꯛꯂꯝꯃꯤ꯫ ꯃꯍꯥꯛ ꯃꯐꯝ ꯑꯁ꯭ꯋꯥꯏꯗ ꯑꯁꯨꯝ ꯀꯣꯏꯌꯦꯡ ꯌꯦꯡꯂꯝꯃꯤ꯫ ꯃꯇꯝ ꯑꯁꯤꯗ ꯈꯪꯍꯧꯗꯅ ꯅꯨꯄꯤ ꯑꯃꯈꯛꯅ ꯏꯁꯩ ꯁꯛꯂꯛꯄꯒꯤ ꯃꯈꯣꯜ ꯑꯗꯨ ꯇꯥꯔꯛꯂꯝꯃꯤ꯫ ꯃꯍꯥꯛꯅ ꯇꯥꯔꯛꯂꯤꯕ ꯃꯈꯣꯜ ꯑꯗꯨꯒꯤ ꯈꯣꯡꯒꯨꯜ ꯂꯤꯔꯛꯄ ꯃꯇꯝꯗ, ꯏꯁꯤꯡ ꯁꯣꯛꯐꯝ ꯑꯃꯗꯒꯤ ꯅꯨꯄꯤ ꯑꯃꯈꯛꯅ ꯃꯈ꯭ꯋꯥꯡꯗ ꯏꯁꯥꯏꯄꯨꯜ ꯑꯗꯨ ꯌꯦꯞꯇꯨꯅ ꯏꯁꯤꯡ ꯁꯣꯛꯂꯒ ꯀꯥꯔꯛꯄꯗꯨ ꯃꯍꯥꯛꯅ ꯎꯔꯛꯂꯝꯃꯤ꯫ ꯃꯇꯝ ꯑꯁꯤꯗ ꯅꯨꯄꯤ ꯑꯗꯨꯒꯤ ꯃꯅꯥꯛ ꯇꯝꯅ ꯋꯥꯡꯂꯦꯝꯕ ꯀꯔꯤꯁꯨ ꯈꯟꯊꯗ ꯄꯔꯞ ꯄꯔꯞ ꯆꯪꯁꯤꯜꯂꯛꯂꯝꯃꯤ꯫ ꯃꯇꯝ ꯑꯁꯤꯗ ꯅꯨꯄꯤ ꯑꯁꯤꯅ ꯃꯃꯥꯏꯗꯨ ꯁꯠ ꯅꯣꯟꯈꯠꯂꯛꯄ ꯃꯇꯝꯗ, ꯃꯍꯥꯛꯀꯤ ꯍꯦꯛ ꯃꯤꯠꯃꯥꯡꯃꯛꯇꯗ ꯃꯁꯛ ꯃꯇꯧ ꯆꯪꯈꯣꯜꯂꯕ, ꯅꯨꯄꯥꯗ ꯅꯨꯄꯥ ꯃꯥꯟꯅ ꯆꯨꯡ ꯐꯤꯔꯥꯜ ꯆꯥꯔꯕ ꯁꯛꯈꯪꯗꯕ ꯇꯝꯕ ꯅꯨꯄꯥ ꯑꯗꯨꯅ ꯃꯍꯥꯛꯄꯨ ꯃꯃꯤꯠ ꯀꯨꯞꯇꯕ ꯃꯈꯩ ꯌꯦꯡꯗꯨꯅ ꯂꯩꯔꯝꯕ ꯑꯗꯨꯗ ꯏꯅꯨꯡ ꯉꯥꯟꯕꯤ ꯃꯍꯥꯛꯅ ꯏꯁꯩ ꯁꯛꯂꯝꯕ ꯑꯗꯨ ꯆꯞ ꯂꯦꯞꯈꯤꯔꯝꯃꯤ꯫ ꯑꯗꯨꯒ ꯃꯍꯥꯛꯁꯨ ꯋꯥꯡꯂꯦꯝꯕꯒꯤ ꯃꯐꯝꯗ ꯍꯥꯏꯐꯦꯠ ꯌꯦꯡꯂꯛꯂꯝꯂꯗꯨꯅ ꯑꯃꯨꯛꯁꯨ ꯃꯃꯥꯏꯗꯨ ꯅꯣꯟꯊꯈꯤꯔꯝꯃꯤ꯫ ꯋꯥꯡꯂꯦꯝꯕ ꯇꯞꯅ ꯆꯪꯁꯤꯜꯂꯛꯇꯨꯅ ꯏꯅꯨꯡ ꯉꯥꯟꯕꯤꯒꯤ ꯃꯐꯝꯗ ꯑꯁꯨꯝꯅ ꯍꯪꯂꯛꯂꯝꯃꯤ, "ꯑꯩꯍꯥꯛꯅ ꯀꯛꯉꯥꯎꯅꯔꯗꯨꯅ ꯏꯁꯩꯒꯤ ꯁꯨꯔꯗ ꯈꯣꯡꯒꯨꯜ ꯂꯤꯖꯔꯛꯄ ꯑꯁꯤꯗꯤ ꯅꯨꯖꯥ ꯅꯍꯥꯛꯀ ꯊꯦꯡꯅꯅꯕ ꯑꯣꯏꯔꯦ꯫ ꯅꯍꯥꯛꯄꯨ ꯀꯅꯥꯅꯣ?" ꯑꯁꯤ ꯍꯥꯏꯗꯨꯅ ꯋꯥꯡꯂꯦꯝꯕꯅ ꯏꯅꯨꯡꯉꯥꯟꯕꯤꯗ ꯍꯪꯖꯔꯛꯂꯝꯃꯤ꯫ ꯏꯅꯨꯡꯉꯥꯟꯕꯤ ꯇꯞꯅ ꯏꯀꯥꯏꯅ ꯄꯥꯎꯈꯨꯝ ꯑꯃꯠꯇ ꯄꯤꯔꯝꯗ, ꯄꯔꯞ ꯄꯔꯞ ꯏꯁꯤꯡ ꯁꯣꯛꯂꯕ ꯏꯁꯥꯏꯄꯨꯜ ꯑꯗꯨ ꯃꯈ꯭ꯋꯥꯡꯗ ꯌꯦꯞꯇꯨꯅ ꯃꯌꯨꯝ ꯇꯝꯅ ꯀꯥꯈꯤꯔꯝꯃꯤ꯫ ꯃꯇꯝ ꯑꯁꯤꯗ ꯋꯥꯡꯂꯦꯝꯕ ꯃꯍꯥꯛꯅ ꯑꯃꯨꯛ ꯃꯃꯥꯏ ꯑꯗꯨ ꯂꯩꯊꯣꯛꯇꯨꯅ ꯏꯅꯨꯡꯉꯥꯟꯕꯤꯅ ꯆꯪꯈ꯭ꯔꯤꯕ ꯌꯨꯝ ꯑꯗꯣꯝꯗ ꯃꯤꯠꯐꯝ ꯍꯣꯡꯗ ꯌꯦꯡꯗꯨꯅ ꯂꯦꯞꯍꯧꯏ꯫ ꯅꯨꯡꯊꯤꯜꯒꯤ ꯃꯇꯝꯅꯤ꯫ ꯂꯩꯃꯔꯦꯟꯕꯤ ꯂꯤꯛꯂꯥꯏꯈꯣꯝꯕꯤ ꯃꯍꯥꯛ ꯃꯍꯥꯛꯀꯤ ꯀꯥꯗ ꯉꯥꯏꯍꯥꯛ ꯑꯁꯨꯝ ꯄꯣꯊꯥꯗꯨꯅ ꯂꯩꯔꯝꯃꯤ꯫ ꯃꯍꯥꯛꯀꯤ ꯃꯪꯂꯥꯟꯗ ꯀꯔꯤꯒꯨꯝꯕ ꯈꯔ ꯎꯔꯛꯂꯝꯃꯤ꯫ ꯃꯇꯝ ꯑꯗꯨꯗ ꯃꯍꯥꯛꯅ ꯌꯨꯝ ꯄꯥꯜꯂꯛꯄ ꯀꯨꯏꯗ꯭ꯔꯤꯉꯩ ꯃꯇꯝꯅꯤ꯫ ꯃꯍꯥꯛ ꯑꯃꯗꯤ ꯃꯍꯥꯛꯀꯤ ꯄꯤꯛꯂꯤꯕ ꯃꯃꯣꯝ ꯆꯍꯤ ꯐꯥꯗ꯭ꯔꯤꯕꯤ ꯑꯗꯨꯒ ꯄꯨꯟꯅ ꯂꯣꯛꯇꯥꯛ ꯄꯥꯠꯀꯤ ꯏꯊꯛ ꯏꯄꯣꯝꯂꯛꯇ ꯃꯅꯥꯏ ꯑꯃꯅ ꯍꯤ ꯍꯣꯜꯂꯝꯃꯤ꯫ ꯑꯗꯨꯒꯤ ꯍꯤ ꯃꯅꯨꯡ ꯑꯗꯨꯗ ꯂꯩꯃꯔꯦꯟꯕꯤ ꯑꯗꯨꯒ ꯃꯍꯥꯛꯀꯤ ꯃꯃꯣꯝ ꯑꯗꯨꯒ ꯄꯨꯟꯅ ꯍꯤ ꯇꯣꯡꯗꯨꯅ ꯑꯁꯨꯝ ꯃꯐꯝ ꯑꯃꯗ ꯆꯠꯂꯝꯃꯤ꯫ ꯍꯥꯏꯔꯤꯕ ꯃꯇꯝ ꯑꯁꯤꯗ ꯈꯪꯍꯧꯗꯅ ꯃꯥꯂꯪ ꯏꯄꯣꯝ ꯑꯀꯟꯕ ꯑꯃ ꯁꯤꯜꯂꯛꯇꯨꯅ ꯃꯈꯣꯏꯅ ꯇꯣꯡꯗꯨꯅ ꯂꯥꯛꯂꯤꯕ ꯍꯤ ꯑꯗꯨ ꯀꯔꯤꯁꯨ ꯍꯣꯟꯕ ꯉꯝꯂꯝꯗꯦ꯫ ꯃꯅꯥꯏ ꯑꯗꯨꯅ ꯌꯥꯝꯅ ꯉꯛꯅ ꯂꯩꯃꯔꯦꯟꯕꯤꯒꯤ ꯃꯐꯝꯗ ꯍꯪꯒꯠꯆꯔꯛꯏ, "ꯂꯩꯃꯔꯦꯟꯕꯤ, ꯅꯅꯥꯏ ꯑꯩꯍꯥꯛꯅ ꯍꯣꯟꯖꯔꯤꯕ ꯍꯤ ꯑꯁꯦ ꯃꯈꯥ ꯇꯥꯅ ꯍꯣꯟꯊꯕ ꯉꯝꯖꯗ꯭ꯔꯦ, ꯑꯗꯨꯃꯛ ꯐꯥꯖꯤꯟꯗꯨꯅ ꯊꯝꯈ꯭ꯔꯦ꯫ ꯑꯉꯛꯄꯒꯤ ꯃꯇꯧꯅꯤ꯫" ꯋꯥꯐꯝ ꯑꯗꯨ ꯇꯥꯕꯗ ꯂꯩꯃꯔꯦꯟꯕꯤ ꯃꯍꯥꯛꯇꯤ ꯌꯥꯝꯅ ꯉꯛꯄ ꯑꯃꯗꯤ ꯄꯥꯈꯠꯄꯁꯨ ꯐꯥꯎꯔꯛꯂꯝꯃꯤ꯫ ꯃꯇꯝ ꯑꯁꯤꯗ ꯃꯍꯥꯛꯀꯤ ꯃꯃꯣꯝ ꯑꯗꯨꯅ ꯍꯤꯛꯅ ꯍꯤꯛꯅ ꯀꯞꯄ ꯍꯧꯔꯛꯂꯝꯃꯤ꯫ ꯑꯁꯨꯝꯅ ꯉꯥꯏꯍꯥꯛ ꯃꯈꯣꯏꯅ ꯍꯤ ꯑꯗꯨ ꯍꯣꯟꯕ ꯆꯠꯅꯅꯕ ꯍꯣꯠꯅꯕ ꯃꯇꯝ ꯑꯗꯨꯗ ꯈꯪꯍꯧꯗꯅ ꯂꯩꯃꯔꯦꯟꯕꯤ ꯃꯍꯥꯛꯀꯤ ꯃꯊꯥꯗꯒꯤ ꯄꯤꯛꯂꯤꯕꯤ ꯃꯃꯣꯝ ꯑꯗꯨꯕꯨ ꯏꯔꯣꯜ ꯅꯨꯡꯗꯥ ꯇꯥꯁꯤꯟꯈꯤꯔꯝꯃꯤ꯫ ꯃꯇꯝ ꯑꯁꯤꯗ ꯂꯩꯃꯔꯦꯟꯕꯤ ꯃꯍꯥꯛ ꯈꯪꯂꯥꯎ ꯂꯥꯎꯗꯨꯅ ꯇꯥꯏꯕꯪ ꯃꯪꯐꯥꯎꯅꯔꯛꯂꯝꯃꯤ꯫ ꯃꯇꯝ ꯑꯁꯤꯗ ꯅꯤꯡꯊꯧ ꯃꯍꯥꯛꯅ ꯇꯥꯔꯗꯨꯅ ꯆꯦꯟꯁꯤꯜꯂꯛꯇꯨꯅ ꯌꯦꯡꯂꯝꯃꯤ꯫ ꯂꯩꯃꯔꯦꯟꯕꯤ ꯃꯍꯥꯛ ꯃꯃꯥꯏ ꯃꯃꯤꯠꯇꯨ ꯍꯨꯃꯥꯡꯅ ꯄꯨꯝꯂꯨꯞ ꯂꯨꯞꯂꯝꯃꯤ꯫ ꯑꯗꯨꯒ ꯂꯩꯃꯔꯦꯟꯕꯤ ꯃꯍꯥꯛ ꯊꯃꯣꯏ ꯁꯣꯛꯅ ꯇꯦꯡꯊꯥꯖꯔꯝꯃꯤ꯫ ꯑꯗꯨꯒ ꯅꯤꯡꯊꯧꯒꯤ ꯃꯐꯝꯗ ꯑꯁꯨꯝꯅ ꯍꯪꯒꯠꯆꯔꯛꯏ, "ꯏꯅꯤꯡꯊꯧ, ꯑꯩꯍꯥꯛ ꯍꯧꯖꯤꯛꯇꯗ ꯌꯥꯝꯅ ꯅꯤꯡꯉꯝꯂꯛꯇ꯭ꯔꯦ꯫ ꯑꯩꯈꯣꯏꯒꯤ ꯏꯃꯣꯝ ꯑꯗꯣ ꯇꯥꯏꯕꯪꯄꯥꯜ ꯑꯁꯤꯗ ꯂꯩꯔꯝꯈꯤꯒꯗ꯭ꯔꯥ? ꯑꯩꯈꯣꯏ ꯑꯁꯦ ꯌꯥꯝꯅ ꯐꯠꯇꯕꯅꯤ꯫" ꯑꯁꯤ ꯍꯥꯏꯗꯨꯅ ꯂꯩꯃꯔꯦꯟꯕꯤ ꯃꯍꯥꯛ ꯊꯃꯣꯏ ꯁꯣꯛꯅ ꯇꯦꯡꯊꯥꯖꯔꯝꯃꯤ꯫ ꯃꯇꯧ ꯑꯁꯤꯗ ꯅꯤꯡꯊꯧ ꯄꯨꯔꯩꯂꯣꯝꯕꯅ ꯂꯩꯃꯔꯦꯟꯕꯤ ꯂꯤꯛꯂꯥꯏꯈꯣꯝꯕꯤꯕꯨ ꯊꯦꯝꯖꯤꯟꯕꯤꯔꯝꯃꯤ꯫ ꯃꯍꯥꯛꯁꯨ ꯍꯧꯖꯤꯛꯇꯗ ꯅꯤꯡꯉꯝꯗꯕ ꯀꯌꯥ ꯑꯃ ꯐꯥꯎꯖꯔꯛꯂꯝꯃꯤ꯫ ꯑꯁꯨꯝꯅ ꯃꯈꯣꯏ ꯑꯅꯤꯅ ꯋꯥꯔꯤ ꯁꯥꯟꯅꯔꯤꯉꯩ ꯃꯇꯝ ꯑꯁꯤꯗ ꯃꯖꯥꯏꯕꯨꯡ ꯌꯣꯏꯃꯣꯡꯕ ꯃꯍꯥꯛꯅ ꯆꯪꯂꯛꯄꯗ ꯇꯥꯈꯤꯔꯝꯃꯤ꯫ ꯑꯗꯨꯒ ꯄꯂꯦꯝ ꯄꯟꯊꯧ ꯃꯈꯣꯏ ꯑꯅꯤꯒꯤ ꯅꯥꯛꯇ ꯆꯪꯂꯛꯇꯨꯅ ꯃꯖꯥꯏꯕꯨꯡꯉꯣ ꯃꯍꯥꯛꯅ ꯌꯥꯝꯅ ꯉꯛꯅ ꯍꯪꯂꯛꯏ, "ꯄꯂꯦꯝ, ꯄꯟꯊꯧ, ꯀꯔꯤꯅꯣ? ꯋꯥꯐꯝ ꯑꯁꯤꯕꯨ ꯅꯆꯥꯗ ꯑꯃꯨꯛꯇ ꯃꯌꯦꯛ ꯁꯦꯡꯍꯜꯂꯨ꯫" ꯑꯁꯤ ꯍꯥꯏꯗꯨꯅ ꯍꯪꯒꯠꯆꯔꯕ ꯑꯗꯨꯗ ꯅꯤꯡꯊꯧ ꯄꯣꯏꯔꯩꯂꯣꯝꯕ ꯇꯞꯅ ꯃꯆꯥꯕꯨ ꯌꯦꯡꯗꯨꯅ ꯍꯧꯈ꯭ꯔꯕ ꯋꯥꯔꯤ ꯑꯃꯕꯨ ꯂꯤꯔꯛꯂꯝꯃꯤ꯫ ꯃꯇꯝ ꯑꯁꯤ ꯅꯤꯡꯊꯧ ꯄꯣꯏꯔꯩꯂꯣꯝꯕꯅ ꯅꯧꯅ ꯅꯤꯡꯊꯧ ꯑꯣꯏꯗꯨꯅ ꯄꯥꯜꯂꯝꯃꯤ꯫ ꯏꯀꯨꯏ ꯀꯨꯏꯗꯅ ꯃꯍꯥꯛ ꯂꯤꯛꯂꯥꯏꯈꯣꯝꯕꯤꯒ ꯄꯨꯟꯅ ꯃꯔꯥꯜ ꯂꯨꯍꯣꯡꯗꯨꯅ ꯌꯨꯝꯕꯥꯟꯃꯤꯟꯅꯔꯝꯃꯤ꯫ ꯅꯣꯡꯃ ꯂꯩꯃꯔꯦꯟꯕꯤ ꯑꯃꯗꯤ ꯅꯤꯡꯊꯧ ꯃꯈꯣꯏ ꯑꯅꯤꯃꯛ ꯍꯤ ꯑꯃꯃꯝ ꯇꯣꯡꯗꯨꯅ ꯂꯣꯛꯇꯥꯛ ꯄꯥꯠꯀꯤ ꯐꯖꯔꯕ ꯃꯐꯝ ꯀꯌꯥꯕꯨ ꯍꯤ ꯇꯣꯡꯗꯨꯅ ꯌꯦꯡꯂꯝꯃꯤ꯫ ꯃꯇꯝ ꯑꯁꯤꯗ ꯈꯨꯗꯣꯡꯊꯤꯕ ꯊꯧꯗꯣꯛ ꯑꯃꯈꯛ ꯊꯣꯛꯂꯝꯃꯤ꯫ ꯂꯩꯃꯔꯦꯟꯕꯤ ꯂꯤꯛꯂꯥꯏꯈꯣꯝꯕꯤ ꯃꯍꯥꯛꯅ ꯇꯣꯡꯂꯛꯂꯤꯕ ꯍꯤ ꯑꯗꯨ ꯂꯥꯛꯁꯤꯟꯗꯨꯅ ꯏꯔꯣꯜꯅꯨꯡꯗ ꯂꯨꯞꯂꯝꯃꯤ꯫ ꯃꯇꯝ ꯑꯁꯤꯗ ꯂꯩꯃꯔꯦꯟꯕꯤ ꯃꯍꯥꯛꯁꯨ ꯏꯔꯥꯛꯅꯔꯝꯃꯤ꯫ ꯈꯨꯗꯛꯇ ꯅꯥꯀꯟ ꯑꯃꯗ ꯅꯤꯡꯊꯧꯒꯤ ꯍꯤ ꯑꯗꯨ ꯊꯧꯖꯤꯜꯂꯛꯇꯨꯅ ꯅꯤꯡꯊꯧ ꯃꯁꯥꯃꯛꯅ ꯃꯍꯥꯛꯀꯤ ꯂꯩꯃꯔꯦꯟꯕꯤꯕꯨ ꯏꯔꯥꯛꯅꯔꯤꯕ ꯑꯗꯨꯗꯒꯤ ꯌꯥꯏꯕꯤ ꯊꯋꯥꯏ ꯀꯜꯂꯝꯃꯤ꯫ ꯑꯁꯨꯝꯅ ꯅꯨꯃꯤꯠ ꯑꯁꯤꯗꯒꯤ ꯍꯥꯏꯔꯤꯕ ꯃꯐꯝ ꯑꯁꯤꯗ ꯃꯤ ꯄꯣꯡ ꯀꯅꯥ ꯑꯃꯠꯇ ꯆꯪꯕ ꯌꯥꯗꯕ ꯃꯐꯝꯅꯤ ꯍꯥꯏꯗꯨꯅ ꯊꯤꯡꯗꯨꯅ ꯂꯥꯛꯈꯤꯔꯝꯃꯤ꯫ ꯆꯍꯤ ꯑꯃꯒꯤ ꯃꯇꯨꯡꯗ ꯂꯩꯃꯔꯦꯟꯕꯤ ꯅꯥꯎꯄꯨꯗꯨꯅ ꯃꯄꯥꯔꯤ ꯑꯃꯒ ꯃꯃꯣꯝ ꯑꯃꯒ ꯐꯥꯏꯕꯣꯛ ꯑꯣꯏꯅ ꯐꯪꯖꯔꯝꯃꯤ꯫ ꯃꯇꯝ ꯑꯁꯤꯗ ꯑꯃꯥꯏꯕꯤ ꯌꯦꯡꯂꯨꯕ ꯃꯇꯝꯗ ꯑꯃꯥꯏꯕꯤꯅ ꯑꯁꯨꯝꯅ ꯂꯩꯐꯥꯎ ꯑꯃ ꯐꯥꯎꯔꯛꯂꯝꯃꯤ꯫ "ꯑꯣꯏꯒꯤ ꯂꯝꯗꯥꯡ ꯑꯣꯏꯔꯤꯕꯤ ꯏꯁꯨ ꯍꯥꯏꯅ ꯊꯥꯔꯒꯦ꯫ ꯃꯍꯥꯛ ꯑꯁꯤꯗꯤ ꯏꯆꯝ ꯆꯝꯕ ꯅꯃꯨ ꯇꯥꯏꯕꯪ ꯃꯤ ꯅꯠꯇꯦꯗꯣ꯫ ꯃꯄꯣꯛ ꯃꯌꯤ ꯑꯁꯤ ꯑꯣꯟꯊꯣꯛꯅ ꯀꯜꯂꯤꯗꯣ꯫ ꯃꯍꯥꯛꯀꯤ ꯍꯥꯛꯇꯛꯇ ꯃꯤꯁꯤ ꯃꯤꯅꯥ ꯀꯌꯥ ꯑꯃ ꯊꯣꯛꯂꯒꯅꯤ꯫ ꯌꯦꯛꯅꯕ ꯃꯁꯤꯡ ꯌꯥꯝꯒꯗꯧꯔꯤ꯫ ꯂꯩꯕꯥꯛ ꯈꯨꯜ ꯅꯤꯡꯊꯧꯒꯤ ꯃꯔꯤꯗ ꯌꯦꯡꯊꯤꯕꯅ ꯁꯧ ꯁꯥꯒꯗꯧꯔꯤ꯫ ꯃꯤꯅꯁꯨ ꯂꯥꯏꯅꯁꯨ ꯌꯦꯡꯊꯤꯗꯣ, ꯆꯦꯛꯁꯤꯟꯅ ꯈꯣꯡ ꯊꯥꯡꯉꯨꯗꯣ꯫" ꯑꯁꯤ ꯍꯥꯏꯗꯨꯅ ꯑꯃꯥꯏꯕꯤꯒꯤ ꯂꯥꯏꯐꯥꯎ ꯑꯗꯨ ꯇꯥꯔꯨꯕꯗ ꯅꯤꯡꯊꯧ ꯑꯃꯗꯤ ꯂꯩꯃꯔꯦꯝꯕꯤ ꯃꯈꯣꯏ ꯑꯅꯤ ꯌꯥꯝꯅ ꯃꯤꯄꯥꯏꯖꯔꯝꯃꯤ꯫ ꯃꯈꯣꯏ ꯑꯅꯤꯅ ꯋꯥꯈꯜ ꯑꯁꯨꯝ ꯃꯨꯟꯅ ꯈꯜꯂꯕ ꯃꯇꯨꯡꯗ ꯊꯃꯣꯏ ꯆꯦꯠꯅ ꯃꯈꯣꯏꯒꯤ ꯂꯩꯕꯥꯛ ꯈꯨꯜ ꯑꯁꯤꯒꯤ ꯌꯥꯏꯐꯅꯅꯕ ꯋꯥꯔꯦꯞ ꯑꯃ ꯂꯧꯅꯔꯝꯃꯤ꯫ ꯋꯥꯔꯦꯞ ꯑꯗꯨꯗꯤ ꯄꯣꯛꯄꯗ ꯉꯥꯏꯔꯤꯕꯤ ꯇꯥꯏꯕꯪ ꯋꯥꯈꯜ ꯇꯥꯗ꯭ꯔꯤꯕꯤ ꯃꯃꯣꯝ ꯑꯁꯤꯕꯨ ꯇꯥꯏꯕꯪꯄꯥꯜ ꯑꯁꯤꯗꯒꯤ ꯃꯥꯡꯍꯟꯈ꯭ꯔꯁꯤ, ꯃꯗꯨ ꯑꯣꯏꯔꯕꯗꯤ ꯄꯨꯝꯅꯃꯛ ꯌꯥꯏꯐꯔꯒꯅꯤ꯫ ꯑꯗꯨꯕꯨ ꯂꯩꯃꯔꯦꯝꯕꯤ ꯃꯍꯥꯛꯀꯤ ꯊꯃꯣꯏꯗꯤ ꯃꯆꯦꯠ ꯇꯥꯅ ꯀꯥꯏꯈꯤꯔꯝꯃꯤ꯫ ꯅꯤꯡꯊꯧ ꯃꯍꯥꯛꯅ ꯍꯥꯏꯗꯣꯛꯈꯤꯕꯒꯤ ꯃꯇꯨꯡ ꯏꯟꯅ ꯄꯥꯝꯗ ꯄꯥꯝꯗ ꯑꯗꯨꯃꯛ ꯌꯥꯝꯅ ꯅꯨꯡꯁꯤꯔꯕꯤ ꯃꯃꯣꯝ ꯑꯁꯤꯕꯨ ꯆꯔꯩ ꯐꯤ ꯑꯃꯅ ꯅꯤꯡꯊꯤꯖꯅ ꯌꯣꯝꯁꯤꯟꯕꯤꯗꯨꯅ ꯃꯅꯥꯏ ꯑꯆꯥꯟꯕ ꯌꯥꯏꯃꯗ ꯁꯤꯟꯅꯔꯝꯃꯤ꯫ ꯃꯅꯥꯏ ꯑꯆꯥꯟꯕ ꯌꯥꯏꯃ ꯃꯍꯥꯛꯁꯨ ꯄꯥꯝꯕꯩ ꯀꯔꯤꯁꯨ ꯂꯩꯇ ꯑꯗꯨꯃꯛ ꯅꯤꯡꯊꯧ ꯃꯍꯥꯛꯀꯤ ꯌꯥꯊꯪꯒꯤ ꯃꯇꯨꯡ ꯏꯟꯅ ꯊꯕꯛ ꯑꯗꯨ ꯄꯥꯡꯊꯣꯛꯂꯝꯃꯤ꯫ ꯑꯁꯨꯝꯅ ꯍꯧꯈ꯭ꯔꯕꯁꯤꯡ ꯑꯗꯨ ꯃꯖꯥꯏꯕꯨꯡꯉꯣꯒꯤ ꯃꯐꯝꯗ ꯋꯥꯔꯤ ꯂꯤꯗꯨꯅ ꯈꯪꯍꯜꯂꯝꯃꯤ꯫ ꯋꯥꯔꯤ ꯄꯨꯝꯕ ꯇꯥꯔꯨꯕꯗ ꯃꯖꯥꯏꯕꯨꯡꯉꯣ ꯃꯍꯥꯛꯁꯨ ꯃꯍꯥꯛꯀꯤ ꯐꯥꯏꯕꯣꯛ ꯃꯆꯟ ꯑꯃ ꯇꯥꯏꯕꯪꯗ ꯃꯪꯐꯥꯎꯅꯔꯝꯃꯤ ꯇꯥꯔꯨꯕꯗ ꯃꯍꯥꯛꯁꯨ ꯅꯤꯡꯉꯝꯗꯕ, ꯅꯨꯡꯉꯥꯏꯇꯕ ꯀꯌꯥ ꯑꯃ ꯐꯥꯎꯔꯛꯂꯝꯃꯤ꯫ ꯃꯗꯨꯗꯒꯤ ꯃꯍꯥꯛ ꯋꯥꯈꯜ ꯇꯥꯔꯛꯂꯗꯨꯅ ꯂꯩꯉꯥꯛꯀꯤ ꯃꯔꯝꯗ ꯄꯟꯊꯧ ꯃꯍꯥꯛꯀꯤ ꯃꯇꯦꯡ ꯀꯌꯥ ꯄꯥꯡꯂꯝꯃꯤ꯫ ꯅꯣꯡꯃꯒꯤ ꯅꯨꯃꯤꯠ ꯑꯃꯗ ꯋꯥꯡꯂꯦꯝꯕꯅ ꯁꯅꯥ ꯀꯩꯊꯦꯜꯗ ꯂꯦꯝꯂꯩꯉꯥꯁꯤꯡ ꯌꯣꯜꯂꯨꯔꯒ ꯍꯜꯂꯛꯄꯒꯤ ꯂꯝꯕꯤꯗ ꯑꯍꯜ ꯑꯣꯏꯔꯕ ꯅꯨꯄꯥ ꯑꯃꯈꯛ ꯃꯈꯣꯡꯅ ꯑꯁꯨꯝ ꯆꯠꯇꯨꯅ ꯂꯩꯔꯝꯃꯤ꯫ ꯑꯗꯨꯒ ꯈꯪꯍꯧꯗꯅ ꯑꯍꯜ ꯑꯣꯏꯔꯕ ꯅꯨꯄꯥ ꯑꯗꯨ ꯈꯪꯍꯧꯗꯅ ꯇꯨꯁꯤꯟꯗꯨꯅ ꯂꯩꯃꯥꯏꯗ ꯇꯥꯔꯝꯃꯤ꯫ ꯃꯇꯝ ꯑꯁꯤꯗ ꯋꯥꯡꯂꯦꯝꯕꯅ ꯆꯦꯟꯁꯤꯜꯂꯛꯂꯝꯃꯤ꯫ ꯍꯥꯏꯔꯤꯕ ꯃꯇꯝ ꯑꯁꯤꯃꯛꯇꯗ ꯆꯞ ꯃꯥꯟꯅꯅ ꯏꯅꯨꯡꯉꯥꯟꯕꯤ ꯃꯍꯥꯛꯁꯨ ꯏꯄꯨ ꯍꯥꯏꯗꯨꯅ ꯆꯦꯟꯁꯤꯜꯂꯛꯂꯝꯃꯤ꯫ ꯃꯈꯣꯏ ꯑꯅꯤꯃꯛ ꯆꯞ ꯃꯥꯟꯅꯅ ꯑꯃꯥꯏꯕ ꯁꯪꯂꯧꯒꯤ ꯃꯈꯨꯠ ꯌꯦꯠ ꯑꯣꯏꯗꯨ ꯋꯥꯡꯂꯦꯝꯕꯅ ꯃꯈꯨꯠ ꯌꯦꯠꯇ, ꯑꯗꯨꯒ ꯏꯅꯨꯡꯉꯥꯟꯕꯤꯅ ꯃꯈꯨꯠ ꯑꯣꯏꯗ ꯁꯧꯒꯠꯄꯤꯔꯝꯃꯤ꯫ ꯑꯗꯨꯒ ꯍꯥꯏꯐꯦꯠ ꯂꯩꯊꯣꯔꯛꯄ ꯃꯇꯝꯗ ꯋꯥꯡꯂꯦꯝꯕ ꯑꯃꯗꯤ ꯏꯅꯨꯡꯉꯥꯟꯕꯤ ꯃꯈꯣꯏ ꯑꯅꯤꯃꯛ ꯌꯥꯝꯅ ꯉꯛꯅ ꯃꯤꯆꯥꯟꯅꯔꯝꯃꯤ꯫ ꯑꯁꯨꯝꯅ ꯑꯃꯥꯏꯕ ꯁꯪꯂꯧꯕꯨ ꯁꯧꯗꯨꯅ ꯃꯌꯨꯝꯗ ꯋꯥꯡꯂꯦꯝꯕ ꯑꯃꯗꯤ ꯏꯅꯨꯡꯉꯥꯟꯕꯤ ꯃꯈꯣꯏ ꯑꯅꯤꯅ ꯄꯨꯟꯁꯤꯟꯕꯤꯔꯛꯇꯨꯅ ꯐꯃꯨꯡ ꯊꯛꯇ ꯇꯞꯅ ꯍꯤꯞꯊꯍꯟꯕꯤꯔꯝꯃꯤ꯫ ꯏꯅꯨꯡꯉꯥꯟꯕꯤ ꯃꯍꯥꯛꯅꯁꯨ ꯋꯥꯡꯂꯦꯝꯕꯕꯨ ꯌꯥꯝꯅ ꯊꯥꯒꯠꯆꯔꯝꯃꯤ꯫ ꯋꯥꯡꯂꯦꯝꯕ ꯃꯍꯥꯛꯇꯤ ꯏꯅꯨꯡꯉꯥꯟꯕꯤꯕꯨ ꯑꯍꯥꯟꯕ ꯍꯦꯛ ꯎꯔꯨꯕ ꯃꯤꯀꯨꯞ ꯑꯗꯨꯗꯒꯤ ꯃꯍꯥꯛꯀꯤ ꯊꯃꯣꯏꯗ ꯑꯄꯥꯝ ꯅꯨꯡꯁꯤ ꯐꯥꯎꯈ꯭ꯔꯕꯅꯤ꯫ ꯌꯥꯝꯅ ꯊꯥꯖꯗꯅ ꯑꯣꯏꯔꯛꯂꯤꯕ ꯃꯇꯧ ꯑꯁꯤꯗ ꯏꯅꯨꯡꯉꯥꯟꯕꯤ ꯃꯍꯥꯛꯁꯨ ꯑꯗꯨ ꯃꯉꯥꯏ, ꯃꯍꯥꯛꯀꯤ ꯊꯃꯣꯏꯅꯨꯡꯗ ꯋꯥꯡꯂꯦꯝꯕꯒꯤ ꯃꯃꯤ ꯑꯃꯗꯤ ꯑꯗꯨꯃꯛ ꯇꯥꯈ꯭ꯔꯕꯅꯤ꯫ ꯑꯁꯨꯝꯅ ꯃꯈꯣꯏ ꯑꯅꯤ ꯇꯞꯅ ꯇꯞꯅ ꯂꯣꯏꯅ ꯀꯧꯅꯔꯛꯄ, ꯊꯦꯡꯅꯔꯛꯄ ꯑꯁꯤꯅ ꯑꯃꯅ ꯑꯃꯒꯤ ꯊꯃꯣꯏꯅꯨꯡꯗ ꯑꯄꯥꯝ ꯅꯨꯡꯁꯤ ꯐꯥꯎꯔꯛꯇꯨꯅ ꯃꯈꯣꯏ ꯑꯅꯤꯃꯛ ꯅꯨꯡꯁꯤꯅꯕ ꯍꯧꯔꯛꯂꯝꯃꯤ꯫ ꯅꯣꯡꯃꯒꯤ ꯅꯨꯃꯤꯠ ꯑꯃꯗ ꯂꯩꯕꯥꯛ ꯈꯨꯜ ꯑꯁꯤꯗ ꯑꯇꯣꯞꯄ ꯂꯩꯕꯥꯛꯀꯤ ꯃꯤꯑꯣꯏꯁꯤꯡꯅ ꯂꯥꯛꯇꯨꯅ ꯅꯤꯡꯊꯧ ꯑꯁꯤꯒꯤ ꯃꯐꯝꯗ ꯑꯁꯨꯝꯅ ꯍꯪꯒꯠꯂꯛꯂꯝꯃꯤ, "ꯏꯅꯤꯡꯊꯧ, ꯅꯈꯣꯏꯒꯤ ꯂꯩꯕꯥꯛ ꯈꯨꯜ ꯑꯁꯤꯗ ꯑꯩꯈꯣꯏꯅ ꯂꯂꯣꯟ ꯏꯇꯤꯛ ꯇꯧꯖꯒꯦ ꯍꯥꯏꯕꯕꯨ ꯀꯔꯤ ꯀꯥꯏꯕꯒꯦ?" ꯑꯁꯤ ꯍꯥꯏꯗꯨꯅ ꯁꯅꯥ ꯂꯨꯄꯥ ꯀꯌꯥ ꯑꯃ ꯅꯤꯡꯊꯧꯒꯤ ꯃꯐꯝꯗ ꯄꯤꯁꯜꯂꯝꯃꯤ꯫ ꯋꯥꯐꯝ ꯑꯗꯨꯒꯤ ꯃꯇꯥꯡꯗ ꯅꯤꯡꯊꯧ ꯃꯁꯥꯃꯛꯅꯁꯨ ꯑꯌꯥꯕ ꯑꯗꯨ ꯄꯤꯊꯣꯛꯂꯝꯃꯤ꯫ ꯅꯨꯃꯤꯠ ꯑꯗꯨꯃꯛꯀꯤ ꯊꯪꯅꯕ ꯅꯨꯃꯤꯠꯇꯒꯤ ꯍꯧꯅ ꯃꯤꯑꯣꯏꯁꯤꯡ ꯑꯗꯨꯅ ꯂꯩꯕꯥꯛ ꯈꯨꯜ ꯑꯁꯤꯒꯤ ꯁꯅꯥ ꯀꯩꯊꯦꯜꯗ ꯃꯃꯜ ꯇꯥꯡꯂ ꯇꯥꯡꯂꯕ ꯄꯣꯠꯂꯝ ꯀꯌꯥꯁꯤꯡ ꯄꯨꯔꯛꯇꯨꯅ ꯂꯂꯣꯟꯕꯒꯤ ꯊꯕꯛ ꯑꯗꯨ ꯄꯥꯏꯈꯠꯂꯝꯃꯤ꯫ ꯂꯂꯣꯟꯕꯒꯤ ꯊꯕꯛ ꯑꯁꯤꯒꯤ ꯃꯇꯥꯡꯗ ꯃꯆꯥꯏꯕꯨꯡꯉꯣ ꯌꯣꯏꯃꯣꯡꯕ ꯃꯍꯥꯛꯅꯁꯨ ꯌꯥꯝꯅ ꯀꯨꯞꯅ ꯃꯨꯟꯅ ꯌꯦꯡꯁꯤꯜꯂꯝꯃꯤ꯫ ꯃꯔꯝꯗꯤ ꯀꯔꯤꯒꯨꯝꯕ ꯃꯈꯜ ꯑꯃꯠꯇꯒꯤ ꯑꯃꯥꯡ ꯑꯇꯥ ꯂꯩꯇꯅꯕ ꯅꯣꯡꯃ ꯂꯂꯣꯟ ꯏꯇꯤꯛ ꯇꯧꯕ ꯃꯤꯑꯣꯏ ꯑꯃꯅ ꯏꯅꯨꯡꯉꯥꯟꯕꯤꯒꯤ ꯆꯦꯡꯂꯧ ꯁꯛꯇꯝ ꯑꯗꯨ ꯎꯈꯤꯔꯝꯃꯤ꯫ ꯃꯍꯥꯛꯅ ꯈꯨꯗꯛꯇ ꯂꯥꯛꯇꯨꯅ ꯃꯈꯣꯏꯒꯤ ꯂꯨꯆꯤꯡꯕ ꯑꯗꯨꯒꯤ ꯃꯐꯝꯗ ꯑꯁꯨꯝꯅ ꯍꯪꯒꯠꯂꯝꯃꯤ, "ꯃꯄꯨ ꯏꯕꯨꯡꯉꯣ, ꯑꯩꯈꯣꯏꯅ ꯊꯤꯔꯛꯂꯤꯕ ꯅꯨꯖꯥ ꯃꯍꯥꯛ ꯑꯗꯨꯗꯤ ꯌꯥꯝꯅ ꯅꯛꯅꯕꯨ ꯂꯩꯁꯥ ꯇꯝꯗꯨꯅ ꯂꯩꯔꯝꯂꯦ꯫ ꯆꯦꯡꯂꯧ ꯁꯛꯇꯝꯗꯤ ꯑꯣꯟꯊꯣꯛꯅꯕꯨ ꯆꯪꯈꯣꯟꯈ꯭ꯔꯦꯗ꯫ ꯑꯊꯨꯕ ꯃꯇꯝꯗ ꯊꯕꯛ ꯄꯨꯝꯅꯃꯛ ꯄꯥꯏꯈꯠꯂꯁꯤ꯫" ꯋꯥꯐꯝ ꯑꯗꯨ ꯇꯥꯔꯨꯕꯗ ꯂꯨꯆꯤꯡꯕ ꯑꯗꯨ ꯃꯥꯏꯊꯣꯡꯗ ꯅꯣꯛꯐꯦꯠ ꯇꯧꯖꯔꯝꯃꯤ꯫ ꯑꯃꯥꯏꯕ ꯁꯪꯂꯧꯅ ꯃꯍꯥꯛꯀꯤ ꯃꯪꯂꯥꯟꯗ ꯃꯁꯨꯅꯨꯄꯤ ꯏꯅꯨꯡꯉꯥꯟꯕꯤꯅ ꯑꯋꯥꯕ ꯇꯥꯔꯝꯕ ꯑꯗꯨ ꯃꯍꯥꯛꯅ ꯎꯕ ꯃꯇꯝꯗ ꯃꯁꯨꯅꯨꯄꯤ ꯌꯦꯡꯗꯨꯅ ꯑꯁꯨꯝꯅ ꯍꯥꯏꯔꯛꯂꯝꯃꯤ, "ꯄꯨꯄꯨꯒꯤ ꯊꯋꯥꯏ, ꯅꯍꯥꯛ ꯌꯥꯝꯅ ꯆꯦꯛꯁꯤꯟꯅ ꯂꯩꯌꯨꯀꯣ꯫ ꯍꯩꯅ ꯁꯤꯡꯅ ꯆꯠꯂꯨ꯫ ꯅꯄꯨ ꯑꯩꯍꯥꯛꯀꯤ ꯑꯔꯣꯏꯕ ꯃꯇꯝꯗꯤ ꯀꯨꯏꯔꯛꯂꯔꯣꯏ꯫ ꯃꯁꯤ ꯈꯜꯂꯨꯕꯗ ꯄꯨꯄꯨ ꯑꯩꯍꯥꯛꯇꯤ ꯁꯤꯕ ꯉꯝꯂꯣꯏꯗꯧꯔꯤ꯫" ꯃꯄꯨꯒꯤ ꯋꯥꯍꯩꯁꯤꯡ ꯑꯗꯨ ꯇꯥꯔꯨꯕꯗ ꯏꯅꯨꯡꯉꯥꯟꯕꯤ ꯃꯍꯥꯛꯁꯨ ꯌꯥꯝꯅ ꯅꯨꯡꯉꯥꯏꯖꯔꯝꯗꯦ꯫ ꯅꯨꯃꯤꯠ ꯑꯁꯤ ꯋꯥꯡꯂꯦꯝꯕ ꯃꯍꯥꯛꯁꯨ ꯑꯃꯥꯏꯕ ꯁꯪꯂꯧꯒꯤ ꯑꯅꯥꯕ ꯍꯪꯕ ꯂꯥꯛꯄ ꯃꯇꯝ ꯑꯗꯨ ꯊꯣꯛꯂꯝꯃꯤ꯫ ꯑꯃꯥꯏꯕ ꯁꯪꯂꯧꯒꯤ ꯃꯐꯝꯗ ꯋꯥꯡꯂꯦꯝꯕ ꯃꯍꯥꯛꯅꯁꯨ ꯏꯅꯨꯡꯉꯥꯟꯕꯤꯒꯤ ꯃꯔꯝꯗ ꯑꯁꯨꯝ ꯍꯪꯕ ꯃꯇꯝꯗ, ꯃꯃꯥꯡꯊꯛꯇ ꯊꯣꯛꯈꯤꯕ ꯊꯧꯗꯣꯛꯁꯤꯡ ꯑꯗꯨꯒꯤ ꯋꯥꯔꯤ ꯄꯨꯝꯅꯃꯛ ꯈꯪꯂꯝꯃꯤ꯫ ꯏꯅꯨꯡꯉꯥꯟꯕꯤꯕꯨ ꯑꯃꯥꯏꯕ ꯁꯪꯂꯧꯅ ꯂꯥꯏꯒꯤ ꯊꯧ ꯑꯃꯈꯛ ꯆꯠꯂꯨꯔꯒ ꯍꯜꯂꯛꯄ ꯃꯇꯝꯗ ꯊꯦꯡꯅꯔꯛꯈꯤꯕ, ꯑꯃꯥꯏꯕ ꯁꯪꯂꯧꯅ ꯃꯆꯥ ꯁꯛꯅ ꯌꯣꯛꯂꯛꯈꯤꯕ ꯋꯥꯔꯤ ꯄꯨꯝꯕ ꯇꯥꯔꯕꯗ ꯏꯅꯨꯡꯉꯥꯟꯕꯤ ꯃꯍꯥꯛꯁꯨ ꯊꯃꯣꯏ ꯁꯣꯛꯅ ꯇꯦꯡꯊꯥꯖꯔꯝꯃꯤ꯫ ꯋꯥꯔꯤ ꯑꯁꯤ ꯍꯥꯟꯅ ꯑꯃꯨꯛꯇ ꯐꯥꯎꯕ ꯏꯅꯨꯡꯉꯥꯟꯕꯤꯒꯤ ꯃꯐꯝꯗ ꯑꯃꯥꯏꯕ ꯁꯪꯂꯧꯅ ꯂꯤꯔꯛꯈꯤꯗꯕꯅꯤ꯫ ꯏꯅꯨꯡꯉꯥꯟꯕꯤꯅ ꯃꯍꯥꯛꯄꯨ ꯄꯣꯛꯄ ꯄꯂꯦꯝ ꯄꯟꯊꯧ ꯀꯅꯥꯅꯣ ꯍꯥꯏꯗꯨꯅ ꯏꯇꯠ ꯇꯠꯇꯅ ꯑꯃꯥꯏꯕ ꯁꯪꯂꯧꯒꯤ ꯃꯐꯝꯗ ꯍꯪꯖꯔꯕꯁꯨ, ꯑꯃꯥꯏꯕ ꯁꯪꯂꯧꯅ ꯃꯇꯥꯡ ꯃꯇꯝ ꯆꯥꯕꯗ ꯋꯥꯔꯤꯁꯤꯡ ꯑꯗꯨ ꯂꯤꯒꯦ ꯍꯥꯏꯗꯨꯅ ꯃꯃꯥꯡꯊꯛꯇꯒꯤ ꯂꯥꯛꯈꯤꯕꯅꯤ꯫ ꯂꯂꯣꯟ ꯏꯇꯤꯛ ꯇꯧꯕ ꯃꯤꯑꯣꯏꯁꯤꯡ ꯑꯗꯨꯅ ꯂꯣꯟꯅ ꯂꯩꯕꯥꯛ ꯈꯨꯜ ꯑꯁꯤꯗ ꯂꯥꯟ ꯇꯧꯅꯅꯕ ꯁꯦꯝ ꯁꯥꯔꯝꯃꯤ꯫ ꯑꯗꯨꯒ ꯂꯩꯕꯥꯛ ꯑꯁꯤꯕꯨ ꯃꯈꯣꯏꯅ ꯂꯧꯁꯤꯟꯕ ꯄꯥꯝꯂꯝꯃꯤ꯫ ꯄꯥꯎ ꯑꯁꯤꯒꯤ ꯃꯇꯥꯡꯗ ꯅꯤꯡꯊꯧ ꯄꯣꯏꯔꯩꯂꯣꯝꯕ ꯃꯍꯥꯛꯀꯤ ꯑꯔꯣꯟꯕ ꯂꯥꯟꯃꯤꯁꯤꯡꯅ ꯈꯪꯂꯗꯨꯅ ꯅꯤꯡꯊꯧꯒꯤ ꯃꯐꯝꯗ ꯍꯪꯒꯠꯂꯗꯨꯅ ꯈꯪꯍꯜꯂꯝꯃꯤ꯫ ꯅꯤꯡꯊꯧ ꯄꯣꯏꯔꯩꯂꯣꯝꯕ ꯃꯩ ꯍꯧꯅ ꯁꯥꯎꯔꯛꯂꯝꯃꯤ꯫ "ꯏꯌꯥ! ꯀꯔꯤ ꯍꯥꯏꯕ? ꯃꯈꯣꯏꯒꯤ ꯆꯪꯖꯐꯝ ꯄꯤꯔꯨꯕ, ꯃꯈꯣꯏꯒꯤ ꯄꯨꯛꯆꯥꯛ ꯄꯤꯔꯨꯕ ꯄꯨꯝꯅꯃꯛ ꯅꯝꯊꯥꯛ ꯑꯣꯏꯔꯝꯂꯕ? ꯈꯪꯒꯅꯤꯗꯣ! ꯑꯩꯈꯣꯏꯁꯨ ꯈꯨꯗꯛ ꯑꯁꯤꯗꯒꯤ ꯂꯥꯟꯒꯤꯗꯃꯛꯇ ꯁꯦꯝ ꯁꯥꯗꯨꯅ ꯂꯩꯒꯗꯕꯅꯤ꯫" ꯃꯤꯀꯨꯞ ꯑꯁꯤꯗ ꯅꯤꯡꯊꯧ ꯃꯍꯥꯛꯀꯤ ꯋꯥꯈꯜꯗ ꯀꯔꯤꯒꯨꯝꯕ ꯈꯔ ꯅꯤꯡꯁꯤꯡꯂꯛꯂꯝꯃꯤ, ꯃꯗꯨꯗꯤ ꯂꯥꯟ ꯑꯁꯤꯒꯤ ꯋꯥꯐꯝ ꯑꯁꯤꯅ ꯇꯁꯦꯡꯅꯃꯛ ꯇꯥꯏꯕꯪꯗ ꯃꯪꯐꯥꯎꯅꯔꯛꯂꯕꯗꯤ, ꯃꯍꯥꯛꯀꯤ ꯃꯃꯣꯝ ꯑꯗꯨꯁꯨ ꯉꯁꯤ ꯐꯥꯎꯕ ꯇꯥꯏꯕꯪꯄꯥꯜ ꯑꯁꯤꯗ ꯍꯤꯡꯗꯨꯅ ꯂꯩꯔꯤ ꯍꯥꯏꯕꯅꯤ꯫ ꯈꯨꯗꯛꯇ ꯃꯍꯥꯛꯀꯤ ꯃꯅꯥꯏ ꯑꯆꯥꯟꯕ ꯌꯥꯏꯃꯕꯨ ꯅꯤꯡꯊꯧꯒꯤ ꯅꯥꯛꯇ ꯀꯧꯁꯤꯟꯗꯨꯅ ꯂꯣꯟꯅ ꯋꯥꯔꯤ ꯁꯥꯟꯅꯔꯝꯃꯤ꯫ ꯃꯅꯥꯏ ꯑꯆꯥꯟꯕ ꯌꯥꯏꯃ ꯀꯔꯤꯁꯨ ꯑꯔꯣꯠꯄ ꯊꯝꯗꯅ ꯑꯁꯦꯡꯕꯁꯤꯡ ꯑꯗꯨ ꯍꯥꯏꯗꯣꯔꯛꯂꯝꯃꯤ꯫ ꯅꯨꯃꯤꯠ ꯑꯗꯨ ꯃꯍꯥꯛꯅ ꯄꯤꯛꯂꯤꯕꯤ ꯃꯖꯥꯏꯕꯦꯝꯃ ꯃꯍꯥꯛꯄꯨ ꯆꯔꯩ ꯐꯤꯅ ꯅꯤꯡꯊꯤꯖꯅ ꯌꯣꯝꯁꯤꯟꯗꯨꯅ ꯌꯥꯡꯗꯧ ꯂꯝꯕꯤ ꯑꯃꯗ ꯂꯥꯛꯂꯝꯃꯤ꯫ ꯃꯆꯤꯟꯗꯁꯨ ꯑꯁꯨꯝꯅ ꯁꯣꯜꯂꯝꯃꯤ, "ꯂꯩꯕꯥꯛ ꯈꯨꯜꯒꯤ ꯑꯃꯗꯤ ꯏꯅꯤꯡꯊꯧ ꯃꯍꯥꯛꯀꯤ ꯌꯥꯏꯐꯅꯕꯒꯤꯗꯃꯛꯇꯕꯨ ꯇꯥꯏꯕꯪ ꯋꯥꯈꯜ ꯀꯔꯤꯁꯨ ꯇꯥꯗ꯭ꯔꯤꯕꯤ ꯃꯃꯣꯝ ꯑꯁꯤꯒꯤ ꯊꯋꯥꯏꯕꯨ ꯍꯦꯛꯇ ꯃꯥꯡꯍꯟꯈ꯭ꯔꯣ ꯇꯥꯛꯄꯤꯕ ꯑꯁꯤꯕꯨ ꯀꯔꯤꯅꯣ? ꯊꯕꯛ ꯑꯁꯤꯕꯨ ꯑꯩꯍꯥꯛ ꯃꯇꯧ ꯀꯔꯝꯅ ꯄꯥꯡꯊꯣꯛꯄ ꯉꯝꯒꯗꯧꯔꯤ? ꯑꯩꯍꯥꯛ ꯃꯤꯍꯥꯠꯄ ꯃꯤꯑꯣꯏ ꯑꯃ ꯍꯥꯏꯕꯗꯣ ꯑꯣꯏꯕ ꯄꯥꯝꯗꯦ꯫ ꯍꯦ ꯂꯣꯛꯇꯥꯛ ꯂꯥꯏꯔꯦꯝꯕꯤ ꯏꯃꯥ ꯏꯕꯦꯝꯃ, ꯅꯍꯥꯛꯀꯤ ꯅꯁꯥꯏꯒꯣꯜꯗ ꯆꯥꯎꯖꯔꯛꯄ ꯌꯥꯏꯃ ꯑꯩꯍꯥꯛꯀꯤ ꯏꯐꯝꯗ ꯏꯃꯥ ꯅꯍꯥꯛꯀꯤ ꯀꯔꯤ ꯀꯔꯝꯕ ꯆꯥꯡꯌꯦꯡꯅꯣ?" ꯑꯁꯤ ꯈꯟꯗꯨꯅ ꯂꯩꯔꯤꯉꯩ ꯃꯇꯝ ꯑꯁꯤꯗ ꯂꯥꯞꯇꯛꯅ ꯁꯒꯣꯜ ꯑꯃ ꯊꯧꯔꯛꯄꯒꯤ ꯃꯈꯣꯜ ꯇꯥꯔꯛꯂꯝꯃꯤ꯫ ꯑꯣ, ꯊꯧꯔꯛꯂꯤꯕ ꯁꯒꯣꯜ ꯑꯁꯦ ꯑꯃꯥꯏꯕ ꯁꯪꯂꯧ ꯁꯣꯏꯗꯅꯃꯛ ꯑꯣꯏꯒꯅꯤ꯫ ꯃꯍꯥꯛꯇꯤ ꯃꯌꯨꯝ ꯃꯀꯩ ꯄꯥꯟꯗꯅ ꯂꯩꯔꯛꯄꯅꯤ꯫ ꯃꯔꯥꯏꯕꯛ ꯌꯥꯝꯅ ꯊꯤꯔꯕ ꯑꯍꯜꯅꯤ꯫ ꯃꯍꯥꯛꯅ ꯃꯆꯥ ꯁꯛꯅ ꯆꯦꯀꯣꯟ ꯅꯥꯎꯀꯣꯟꯕꯤꯔꯛꯄ ꯑꯣꯏꯔꯁꯅꯨ꯫ ꯃꯐꯝ ꯑꯁꯤꯗ ꯍꯦꯛꯇ ꯊꯝꯗꯨꯅ ꯌꯦꯡꯂꯒꯦ꯫ ꯍꯦ ꯂꯣꯛꯇꯥꯛ ꯂꯥꯏꯔꯦꯝꯕꯤ ꯏꯃꯥ ꯏꯕꯦꯝꯃ, ꯅꯆꯥꯕꯨ ꯊꯧꯖꯥꯟꯕꯤꯌꯨꯀꯣ꯫ ꯑꯁꯤ ꯍꯥꯏꯗꯨꯅ ꯌꯥꯏꯃꯅ ꯑꯉꯥꯡ ꯑꯗꯨꯕꯨ ꯃꯐꯝ ꯑꯗꯨꯗ ꯊꯅꯝꯃꯤ꯫ ꯑꯗꯨꯒ ꯃꯆꯤ ꯃꯔꯨꯝ ꯑꯃꯗ ꯃꯍꯥꯛꯅ ꯂꯩꯁꯤꯟꯗꯨꯅ ꯌꯦꯡꯂꯝꯃꯤ꯫ ꯄꯨꯝꯅꯃꯛ ꯃꯍꯥꯛꯅ ꯈꯟꯖꯕꯗꯨ ꯂꯣꯛꯇꯥꯛ ꯂꯥꯏꯔꯦꯝꯕꯤ ꯏꯃꯥ ꯃꯍꯥꯛꯅ ꯊꯧꯖꯥꯟꯕꯤꯔꯝꯃꯤ꯫ ꯑꯁꯨꯝꯅ ꯍꯧꯈ꯭ꯔꯕ ꯊꯧꯗꯣꯛꯁꯤꯡ ꯑꯗꯨ ꯅꯤꯡꯊꯧꯒꯤ ꯃꯐꯝꯗ ꯋꯥꯔꯤ ꯂꯤꯗꯨꯅ ꯈꯪꯍꯜꯂꯕꯗ, ꯈꯨꯗꯛꯇ ꯑꯃꯥꯏꯕ ꯁꯪꯂꯧꯒꯤ ꯃꯌꯨꯝ ꯁꯪꯒꯥꯏꯗ ꯅꯤꯡꯊꯧ ꯂꯩꯃꯔꯦꯝꯕꯤ ꯑꯃꯗꯤ ꯃꯖꯥꯏꯕꯨꯡꯉꯣ ꯌꯣꯏꯃꯣꯡꯕ ꯂꯣꯏꯅꯅ ꯃꯅꯥꯏꯁꯤꯡꯒ ꯂꯥꯛꯇꯨꯅ ꯏꯅꯨꯡ ꯉꯥꯟꯕꯤꯕꯨ ꯌꯦꯡꯂꯝꯃꯤ꯫ ꯃꯇꯝ ꯑꯁꯤꯗ ꯄꯂꯦꯝ ꯄꯟꯊꯧ ꯃꯈꯣꯏ ꯑꯅꯤꯁꯨ ꯃꯃꯤꯠꯇꯒꯤ ꯃꯄꯤ ꯇꯥꯅ ꯀꯞꯆꯔꯝꯃꯤ꯫ ꯂꯣꯏꯅꯅ ꯐꯥꯏꯕꯣꯛ ꯑꯣꯏꯔꯤꯕꯤ ꯃꯆꯟꯅꯨꯄꯤꯕꯨ ꯎꯕ ꯃꯇꯝꯗ ꯃꯖꯥꯏꯕꯨꯡꯉꯣ ꯌꯣꯏꯃꯣꯡꯕ ꯃꯍꯥꯛꯁꯨ ꯃꯆꯟꯕꯨ ꯆꯦꯠꯅ ꯀꯣꯟꯗꯨꯅ ꯀꯞꯆꯔꯝꯃꯤ꯫ ꯋꯥꯔꯤ ꯄꯨꯝꯕ ꯅꯥꯀꯟ ꯑꯅꯤꯃꯛꯇꯒꯤ ꯇꯥꯟꯅꯔꯕ ꯃꯇꯝ ꯑꯗꯨꯗ ꯍꯧꯖꯤꯛꯇꯤ ꯃꯈꯣꯏꯒꯤ ꯂꯩꯕꯥꯛ ꯈꯨꯜ ꯑꯁꯤꯒꯤꯗꯃꯛꯇ ꯌꯥꯏꯐꯅꯅꯕ ꯊꯧꯔꯥꯡ ꯄꯥꯏꯈꯠꯇꯨꯅ ꯆꯦꯛꯁꯤꯟꯅ ꯂꯩꯔꯝꯃꯤ꯫ ꯅꯨꯃꯤꯠ ꯑꯁꯤꯒꯤ ꯅꯨꯃꯤꯠ 5ꯅꯤ ꯁꯨꯕ ꯃꯇꯝ ꯑꯗꯨꯃꯛꯇꯗ ꯂꯂꯣꯟ ꯏꯇꯤꯛ ꯇꯧꯕ ꯃꯤꯑꯣꯏꯁꯤꯡ ꯑꯗꯨꯅ ꯂꯥꯟ ꯇꯧꯔꯛꯂꯝꯃꯤ꯫ ꯃꯥꯏꯀꯩ ꯑꯅꯤꯒꯤ ꯃꯔꯛꯇ ꯑꯁꯣꯛ ꯑꯄꯟ, ꯃꯤꯁꯤ ꯃꯤꯅꯥ ꯀꯌꯥ ꯑꯃ ꯌꯥꯎꯔꯝꯃꯤ꯫ ꯑꯗꯨꯕꯨ ꯁꯣꯏꯐꯗ꯭ꯔꯕ ꯂꯣꯛꯇꯥꯛ ꯂꯥꯏꯔꯦꯝꯕꯤ ꯏꯃꯥ ꯃꯍꯥꯛꯅ ꯁꯥꯏꯑꯣꯟ ꯇꯧꯕ ꯏꯅꯨꯡꯉꯥꯟꯕꯤ ꯃꯍꯥꯛꯀꯤ ꯃꯤꯑꯣꯏꯁꯤꯡꯅ ꯂꯥꯟ ꯑꯁꯤꯕꯨ ꯃꯥꯏ ꯄꯥꯛꯆꯔꯗꯨꯅ ꯌꯦꯛꯅꯕ ꯑꯣꯏꯔꯤꯕ ꯐꯠꯇ꯭ꯔꯕ ꯃꯤꯑꯣꯏꯁꯤꯡ ꯑꯗꯨꯒꯤ ꯌꯥꯏꯕꯤ ꯊꯋꯥꯏ ꯂꯧꯔꯝꯃꯤ꯫ ꯂꯥꯟ ꯑꯁꯤꯗ ꯊꯧꯅꯥ ꯐꯅ ꯏꯅꯨꯡꯉꯥꯟꯕꯤ ꯃꯁꯨꯡ ꯂꯥꯟꯒꯤꯗꯃꯛꯇ ꯋꯥꯡꯂꯦꯝꯕ ꯃꯍꯥꯛꯁꯨ ꯂꯥꯟꯒꯤ ꯃꯍꯩ ꯇꯝꯗꯨꯅ ꯂꯥꯟ ꯑꯗꯨꯗ ꯁꯔꯨꯛ ꯌꯥꯔꯝꯃꯤ꯫ ꯑꯁꯨꯝꯅ ꯂꯥꯟ ꯑꯗꯨꯁꯨ ꯃꯥꯏ ꯄꯥꯛꯅ ꯂꯣꯏꯁꯤꯜꯂꯗꯨꯅ ꯂꯥꯏꯔꯕ ꯆꯥꯎꯔꯦꯜ ꯑꯃꯗꯤ ꯐꯖꯇꯣꯟ ꯃꯈꯣꯏ ꯑꯅꯤꯒꯤ ꯑꯃꯠꯇ ꯄꯣꯛꯆꯕ ꯃꯆꯥꯅꯨꯄꯥ ꯋꯥꯡꯂꯦꯝꯕꯒꯤ ꯃꯐꯝꯗ ꯃꯖꯥꯏꯕꯦꯝꯃ ꯏꯅꯨꯡꯉꯥꯟꯕꯤ ꯃꯍꯥꯛ ꯑꯋꯣꯟ ꯑꯋꯣꯟ ꯆꯥꯎꯅ ꯇꯝꯗꯨꯅ ꯂꯨꯍꯣꯡꯂꯝꯃꯤ꯫ ꯑꯍꯤꯡꯒꯤ ꯑꯊꯦꯡꯕ ꯃꯇꯝꯅꯤ꯫ ꯂꯣꯛꯇꯥꯛ ꯂꯥꯏꯔꯦꯝꯕꯤ ꯏꯃꯥ ꯃꯍꯥꯛꯅ ꯄꯦꯜꯂꯗꯨꯅ ꯐꯠꯇ꯭ꯔꯕ ꯂꯥꯏ ꯄꯥꯈꯪꯁꯤꯡ ꯑꯗꯨꯗ ꯌꯦꯡꯗꯨꯅ ꯑꯁꯨꯝꯅ ꯂꯥꯎꯗꯨꯅ ꯍꯥꯏꯔꯛꯏ, "ꯍꯧꯖꯤꯛꯇꯤ ꯅꯈꯣꯏ ꯄꯨꯝꯅꯃꯛ ꯃꯥꯏꯊꯤꯔꯕ ꯅꯠꯇ꯭ꯔꯥ? ꯂꯣꯛꯇꯥꯛ ꯂꯥꯏꯔꯦꯝꯕꯤ ꯑꯩꯍꯥꯛꯀꯤ ꯁꯥꯏꯑꯣꯜ ꯑꯣꯏꯔꯤꯕꯤ ꯏꯃꯣꯝ ꯃꯍꯥꯛꯀꯤ ꯃꯐꯝꯗ ꯁꯤꯡꯅꯔꯛꯂꯕꯗꯤ ꯑꯃꯠꯇ ꯂꯦꯝꯅ ꯊꯥꯔꯣꯏ꯫ ꯏꯃꯣꯝ ꯃꯍꯥꯛ ꯑꯁꯦ ꯑꯆꯝꯕ ꯅꯃꯨ ꯇꯥꯏꯕꯪ ꯃꯤ ꯅꯠꯇꯦꯗꯣ꯫ ꯂꯥꯏꯔꯦꯝꯕꯤꯅ ꯑꯣꯟꯕ ꯇꯥꯏꯕꯪ ꯃꯤꯅꯤ, ꯇꯥꯏꯕꯪ ꯃꯤ꯫" ꯃꯇꯥꯡ ꯑꯁꯤꯗ ꯉꯁꯤꯒꯤ ꯋꯥꯔꯤ ꯑꯁꯤ ꯂꯣꯏꯁꯤꯟꯖꯔꯦ꯫ ꯃꯇꯨꯡ ꯇꯥꯔꯛꯄꯗꯁꯨ ꯍꯦꯟꯅ ꯅꯨꯡꯉꯥꯏ ꯅꯨꯡꯉꯥꯏꯔꯕ ꯋꯥꯔꯤ ꯀꯌꯥ ꯑꯃ ꯆꯦꯅꯦꯜ ꯑꯁꯤꯅ ꯂꯦꯞꯄ ꯂꯩꯇꯅ ꯄꯨꯔꯛꯄ ꯉꯝꯕ ꯑꯣꯏꯖꯒꯦ꯫ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫